ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯎꯅꯤꯡꯈꯣꯜ ꯄꯥꯎꯆꯦꯗꯒꯤ ꯈꯣꯝꯒꯠꯆꯔꯒ, ꯕꯤꯁꯅꯨꯄꯨꯔ ꯗꯤꯁꯇ꯭ꯔꯤꯛ ꯄꯨꯂꯤꯁꯀꯤ ꯇꯤꯝꯅ ꯏꯟꯇꯔ ꯁ꯭ꯇꯦꯠ ꯕꯁ ꯑꯃꯗꯒꯤ ꯁ꯭ꯇꯦꯠ ꯑꯁꯤꯒꯤ ꯋꯥꯡꯃꯗ ꯄꯨꯅꯕ ꯍꯣꯠꯅꯔꯝꯕ ꯌꯥꯝꯂꯕ ꯍꯦꯔꯣꯏꯟ ꯄꯥꯎꯗꯔ ꯐꯥꯔꯦ꯫ ꯍꯧꯔꯛꯂꯤꯕ ꯅꯍꯥꯁꯤꯡꯕꯨ ꯅꯤꯁꯥꯒꯤ ꯏꯄꯥꯛꯇ ꯏꯔꯥꯛꯅꯕꯗꯒꯤ ꯀꯟꯅꯅꯕ ꯃꯅꯤꯄꯨꯔ ꯂꯩꯉꯥꯛꯅ ꯑꯀꯟꯕ ꯃꯑꯣꯡꯗ ꯆꯪꯁꯤꯜꯂꯤꯕ ꯈꯣꯡꯖꯪ ꯋꯥꯔ ꯑꯣꯟ ꯗ꯭ꯔꯒꯄꯨ ꯁꯧꯒꯠꯂꯗꯨꯅ ꯕꯤꯁꯅꯨꯄꯨꯔ ꯗꯤꯁꯇ꯭ꯔꯤꯛ ꯄꯨꯂꯤꯁꯀꯤ SP N ꯍꯤꯔꯣꯖꯤꯠꯀꯤ ꯃꯤꯠꯌꯦꯡ ꯃꯈꯥꯗ ꯆꯪꯁꯤꯜꯂꯤꯕ ꯑꯀꯟꯕ ꯈꯣꯡꯖꯪꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯇ ꯊꯦꯡꯊꯥꯡ ꯀꯌꯥꯔꯛ ꯌꯥꯝꯂꯕ ꯗ꯭ꯔꯒ ꯀꯌꯥ ꯐꯒꯠꯄ ꯉꯝꯂꯛꯈ꯭ꯔꯕ ꯃꯇꯨꯡꯗ ꯉꯁꯤꯁꯨ ꯑꯦꯗꯤꯁꯅꯦꯜ SP ꯑꯣꯞꯁ ꯔꯣꯅꯤ ꯃꯌꯦꯡꯕꯝꯒꯤ ꯂꯨꯆꯤꯡ ꯃꯈꯥꯗ CDO ꯕꯤꯁꯅꯨꯄꯨꯔꯒꯤ OC Y ꯁꯛꯇꯤꯁꯦꯟꯅ ꯂꯨꯆꯤꯡꯕ ꯗꯤꯁꯇ꯭ꯔꯤꯛ ꯄꯨꯂꯤꯁ ꯇꯤꯝ ꯑꯃꯅ ꯃꯍꯧꯁꯥꯒꯨꯝ ꯇꯤꯗꯤꯝ ꯂꯝꯕꯤꯗ ꯑꯆꯠ ꯑꯋꯣꯛ ꯒꯥꯔꯤꯁꯤꯡ ꯆꯦꯛ ꯇꯧꯕꯗ ꯅꯝꯕꯣꯜ ꯄꯨꯂꯤꯁ ꯁ꯭ꯇꯦꯁꯟꯅ ꯀꯣꯟꯕ ꯇꯤꯗꯤꯝ ꯂꯝꯕꯤꯒꯤ ꯃꯥꯏꯕꯝ ꯆꯤꯡꯅꯤꯡ ꯂꯥꯏꯁ꯭ꯔꯝ ꯂꯝꯈꯥꯏ ꯃꯄꯥꯗ ꯏꯝꯐꯥꯜ ꯇꯝꯅ ꯂꯥꯛꯄ ꯏꯟꯇꯔ ꯁ꯭ꯇꯦꯠ ꯁꯔꯚꯤꯁ ꯕꯁ ꯑꯃꯗꯒꯤ ꯆꯥꯎꯔꯥꯛꯅ ꯒ꯭ꯔꯥꯝ 13ꯒꯤ ꯍꯦꯔꯣꯏꯟ ꯄꯥꯎꯗꯔ ꯁꯣꯞ ꯀꯦꯁ 87 ꯐꯒꯠꯄ ꯉꯝꯈ꯭ꯔꯦ꯫ ꯑꯦꯗꯤꯁꯅꯦꯜ SP ꯑꯣꯞꯁ ꯕꯤꯁꯅꯨꯄꯨꯔ ꯔꯣꯅꯤ ꯃꯌꯦꯡꯕꯝꯒꯤ ꯃꯤꯠꯌꯦꯡ ꯃꯈꯥꯗ CDO ꯕꯤꯁꯅꯨꯄꯨꯔꯒꯤ OC Y ꯁꯛꯇꯤꯁꯦꯟꯅ ꯂꯨꯆꯤꯡꯕ ꯇꯤꯝ ꯑꯗꯨꯗ CDO ꯋꯥꯔꯣꯏꯁꯤꯡ ꯄꯣꯁꯠꯀꯤ SI W Ibomcha, ꯅꯝꯕꯣꯜ PSꯀꯤ ASI T Premananda, ꯍꯜꯕꯤꯗꯥꯔ N Dayananda ꯑꯃꯗꯤ ꯑꯇꯩ ꯄꯨꯂꯤꯁ ꯄꯥꯔꯁꯣꯅꯦꯜꯁꯤꯡ ꯌꯥꯎꯅ ꯆꯦꯛ ꯇꯧꯔꯤꯉꯩꯗ ꯈꯥꯝꯕ ꯌꯥꯗꯅ ꯊꯧꯗꯨꯅ ꯆꯠꯈꯤꯅꯕ ꯍꯣꯠꯅꯕ inter state bus service registration number MN 011938 ꯑꯗꯨ ꯇꯥꯟꯅꯗꯨꯅ ꯊꯤꯡꯈꯤ ꯑꯃꯗꯤ ꯈꯥꯝꯂꯒ ꯆꯦꯛ ꯇꯧꯕꯗ ꯀꯦꯕꯤꯟꯒꯤ ꯀꯥꯗ ꯇꯨꯡꯃꯥꯡ ꯊꯥꯕ ꯄꯦꯁꯦꯟꯖꯔ ꯁꯤꯠ ꯑꯃꯒꯤ ꯃꯈꯥꯗ ꯒꯥꯔꯤꯒꯤ ꯑꯣꯏꯊꯪꯕ ꯄꯥꯔꯇꯤꯁꯟ ꯑꯃꯗꯤ ꯀꯦꯕꯤꯟꯒ ꯄꯦꯁꯦꯟꯖꯔꯒ ꯈꯥꯏꯗꯣꯛꯅꯔꯤꯕ ꯗ꯭ꯔꯥꯏꯚꯔ ꯑꯃꯗꯤ ꯀꯦꯕꯤꯟ ꯄꯦꯁꯦꯟꯖꯔꯒꯤ ꯃꯅꯤꯡꯒꯤ ꯄꯥꯔꯇꯤꯁꯟꯗ ꯂꯣꯠꯇꯨꯅ ꯄꯨꯔꯝꯕ ꯍꯦꯔꯣꯏꯟ ꯄꯥꯎꯗꯔ ꯁꯣꯞ ꯀꯦꯁ 87 ꯑꯗꯨ ꯐꯒꯠꯄ ꯉꯝꯈꯤꯕꯅꯤ꯫ ꯊꯧꯗꯣꯛ ꯑꯗꯨꯗ ꯆꯦꯟꯅꯔꯤꯕ ꯒꯥꯔꯤ ꯑꯗꯨꯒꯤ ꯗ꯭ꯔꯥꯏꯚꯔꯅ ꯁꯥꯏꯃꯤꯟꯂꯥꯜ ꯁꯨꯛꯇꯨꯡ ꯑꯗꯨꯒ ꯍꯦꯟꯗꯤꯃꯦꯟꯅ ꯀꯥꯞꯁ꯭ꯋꯥꯟ ꯂꯤꯌꯥꯟ ꯀꯧꯏ ꯍꯥꯏꯕ ꯃꯈꯣꯏꯒꯤ ꯑꯥꯙꯥꯔ ꯀꯥꯔꯗꯇꯒꯤ ꯈꯪꯂꯦ꯫ ꯒꯥꯔꯤꯒꯤ ꯑꯗꯨꯒ ꯂꯣꯏꯅꯅ ꯐꯒꯠꯂꯕ ꯄꯣꯠꯂꯝꯁꯤꯡ, ꯒꯥꯔꯤ ꯗ꯭ꯔꯥꯏꯚꯔ, ꯍꯦꯟꯗꯤꯃꯦꯟ ꯑꯗꯨ ꯃꯈꯥ ꯇꯥꯅ ꯊꯤꯖꯤꯟꯅꯅꯕꯒꯤꯗꯃꯛ ꯅꯝꯕꯣꯜ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯑꯇꯣꯞꯄ ꯄꯥꯎ ꯑꯃꯅ ꯅꯤꯉꯣꯜ ꯆꯥꯛꯀꯧꯕꯒꯤ ꯋꯥꯍꯟꯊꯣꯛ ꯂꯩꯍꯟꯁꯤ꯫ ꯏꯅꯤꯡꯊꯧ ꯆꯟꯗ꯭ꯔꯀꯤꯔꯇꯤ 1850ꯗꯒꯤꯅ 86ꯇ ꯄꯥꯟꯈꯤꯕ ꯃꯇꯝꯗꯒꯤ ꯆꯠꯅꯔꯛꯂꯕ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯒꯤ ꯊꯧꯔꯝꯒꯤ ꯋꯥꯍꯟꯊꯣꯛ ꯂꯩꯍꯟꯁꯤ꯫ ꯃꯥꯂꯦꯝꯒꯤ ꯂꯦꯝꯖꯅꯤꯡꯉꯥꯏ ꯑꯣꯏꯔꯕ ꯊꯧꯔꯝ ꯑꯁꯤꯒꯤ ꯃꯔꯨꯑꯣꯏꯅ ꯅꯤꯅꯤ ꯄꯥꯟꯕ ꯈꯛꯇ ꯅꯠꯇꯅ ꯃꯥꯒꯤ ꯃꯥꯒꯤ ꯇꯧꯅꯤꯡ ꯇꯧꯅꯤꯡꯕ ꯃꯇꯝꯗ ꯄꯥꯡꯊꯣꯛꯅꯔꯛꯄꯅ ꯅꯤꯉꯣꯜ ꯆꯥꯛꯀꯧꯕꯒꯤ ꯅꯨꯡꯒꯤ ꯑꯣꯏꯕ ꯋꯥꯍꯟꯊꯣꯛ ꯃꯥꯡꯁꯤꯜꯂꯛꯇꯨꯅ ꯐꯦꯁꯇꯤꯚꯦꯜ ꯑꯣꯏꯍꯟꯅꯅꯕ ꯍꯣꯠꯅꯕ ꯇꯣꯛꯄꯤꯌꯨ꯫ ꯃꯁꯤꯅ ꯁꯨꯝ ꯆꯠꯊꯔꯛꯂꯕꯗꯤ ꯅꯤꯉꯣꯜ ꯆꯥꯛꯀꯧꯕꯒꯤ ꯋꯥꯍꯟꯊꯣꯛ ꯂꯩꯔꯛꯂꯣꯏ ꯍꯥꯏꯅ The Protection and Preservation Committee Manipur, PPCMꯒꯤ convener publicity ꯀꯃꯤꯇꯤꯅ ꯊꯣꯛꯄ ꯆꯦꯔꯣꯜ ꯑꯃꯅ ꯍꯥꯏꯔꯤ꯫ ꯑꯇꯣꯞꯄ ꯄꯥꯎ ꯑꯃꯅ ꯑꯃꯨꯛ Saudi fast food restaurant AI ꯕꯥꯏꯛꯀꯤ ꯏꯝꯐꯥꯜ ꯕ꯭ꯔꯥꯟꯆ ꯅ꯭ꯌꯨ ꯆꯦꯛꯀꯣꯟꯗ ꯍꯥꯡꯗꯣꯛꯈ꯭ꯔꯦ꯫ Saudi fast food restaurant AI ꯕꯥꯏꯛꯀꯤ ꯏꯝꯐꯥꯜ ꯕ꯭ꯔꯥꯟꯆ ꯅ꯭ꯌꯨ ꯆꯦꯛꯀꯣꯟꯗ PWD minister ꯒꯣꯕꯤꯟꯗꯥꯁ ꯀꯣꯟꯊꯧꯖꯝꯅ ꯍꯥꯡꯗꯣꯛꯈ꯭ꯔꯦ꯫ ꯊꯧꯔꯝ ꯑꯗꯨꯒ ꯃꯔꯤ ꯂꯩꯅꯅ ꯅ꯭ꯌꯨ ꯆꯦꯛꯀꯣꯟ AI ꯕꯥꯏꯛꯀꯤ ꯃꯦꯅꯦꯖꯔ S ꯔꯥꯀꯦꯁꯅ ꯐꯣꯡꯗꯣꯛꯈꯤꯕꯗ, ꯁꯥꯎꯗꯤꯒꯤ ꯖꯦꯗꯥ ꯍꯦꯖꯁꯇꯒꯤ ꯍꯧꯔꯛꯈꯤꯕ ꯐꯥꯁ ꯐꯨꯗ ꯔꯦꯁꯇꯨꯔꯦꯟꯠ ꯑꯁꯤ ꯉꯁꯤꯗꯤ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ 135 ꯔꯣꯝ ꯍꯦꯟꯕ ꯑꯥꯎꯠꯂꯦꯠ ꯂꯩꯔꯤ꯫ ꯑꯗꯨꯕꯨ ꯑꯋꯥꯡ ꯅꯣꯡꯄꯣꯛ ꯁ꯭ꯇꯦꯠꯁꯤꯡꯗꯗꯤ ꯑꯍꯥꯟꯕ ꯑꯣꯏꯅ ꯅ꯭ꯌꯨ ꯆꯦꯛꯀꯣꯟꯗ ꯍꯥꯡꯗꯣꯛꯄꯅꯤ꯫ ꯑꯣꯔꯤꯌꯦꯟꯠ ꯏꯟꯇꯔꯄ꯭ꯔꯥꯏꯖꯦꯁꯀꯤ ꯌꯨꯅꯤꯠ ꯑꯃ ꯑꯣꯏꯅ ꯉꯁꯤ ꯅꯧꯅ ꯍꯥꯡꯗꯣꯛꯂꯤꯕ ꯔꯦꯁꯇꯨꯔꯦꯟꯠ ꯑꯁꯤꯅ ꯃꯤꯌꯥꯝꯗ ꯃꯤꯗꯜ ꯏꯁꯀꯤ ꯃꯍꯥꯎ ꯑꯃ ꯁꯣꯏꯗꯅ ꯄꯤꯕ ꯉꯝꯂꯒꯅꯤ ꯊꯥꯖꯩ꯫ ꯂꯣꯏꯅꯅ ꯑꯣꯟꯂꯥꯏꯟꯒꯤ ꯄ꯭ꯂꯦꯠꯐꯣꯔꯝ ꯗꯦꯂꯤꯚꯔꯤ ꯁꯤꯁꯇꯦꯝꯅꯁꯨ ꯃꯤꯌꯥꯝꯒꯤ ꯁꯔꯚꯤꯁ ꯇꯧꯅꯕ ꯍꯣꯠꯅꯕ ꯂꯩꯔꯦ꯫ ꯔꯦꯁꯇꯨꯔꯦꯟꯠ ꯑꯁꯤꯗ ꯁꯦꯜꯐ ꯁꯔꯚꯤꯁꯀꯤ ꯆꯠꯅꯕꯤ ꯊꯝꯗꯨꯅ ꯃꯤꯌꯥꯝꯒꯤ ꯁꯔꯚꯤꯁ ꯇꯧꯒꯅꯤ ꯍꯥꯏꯅ ꯃꯈꯥ ꯇꯥꯈꯤ꯫ ꯑꯃꯔꯣꯝꯗꯅ ꯚꯤꯂꯦꯖ ꯑꯣꯊꯣꯔꯤꯇꯤꯒꯤ ꯑꯌꯥꯕ ꯌꯥꯎꯗꯅ ꯏꯂꯦꯛꯇ꯭ꯔꯤꯛ ꯑꯃꯗꯤ ꯕꯣꯝ ꯁꯤꯖꯤꯟꯅꯗꯨꯅ ꯉꯥ ꯐꯥꯕ ꯌꯥꯔꯣꯏ꯫ ꯇꯃꯦꯡꯂꯣꯡ ꯗꯤꯁꯇ꯭ꯔꯤꯛꯀꯤ ꯇꯧꯁꯦꯝ ꯁꯕ ꯗꯤꯕꯤꯖꯟꯒꯤ ꯃꯅꯨꯡ ꯆꯟꯅ ꯂꯩꯕ ꯄꯥꯡꯀꯣꯠꯐꯥꯏ ꯚꯤꯂꯦꯖ ꯑꯁꯤꯗ ꯀꯅꯥꯒꯨꯝꯕ ꯃꯤꯑꯣꯏ ꯑꯃꯠꯇꯅ ꯚꯤꯂꯦꯖ ꯑꯣꯊꯣꯔꯤꯇꯤꯒꯤ ꯑꯌꯥꯕ ꯌꯥꯎꯗꯅ ꯏꯂꯦꯛꯇ꯭ꯔꯤꯛ ꯑꯃꯗꯤ ꯕꯣꯝ ꯊꯥꯗꯨꯅ ꯉꯥ ꯐꯥꯕꯒꯤ ꯑꯊꯤꯡꯕ ꯊꯝꯈ꯭ꯔꯦ꯫ ꯀꯅꯥꯒꯨꯝꯕ ꯃꯤꯑꯣꯏ ꯑꯃꯅ ꯊꯝꯂꯤꯕ ꯑꯊꯤꯡꯕ ꯑꯁꯤꯕꯨ ꯊꯧꯑꯣꯏꯗꯅ ꯉꯥ ꯐꯥꯔꯝꯕ ꯊꯦꯡꯅꯔꯕꯗꯤ ꯍꯥꯏꯔꯤꯕ ꯃꯤꯑꯣꯏ ꯑꯗꯨꯅ ꯔꯤꯁꯛ ꯄꯨꯝꯅꯃꯛ ꯂꯧꯖꯒꯗꯕꯅꯤ, ꯂꯣꯏꯅꯅ ꯐꯥꯏꯟ ꯑꯣꯏꯅ ꯂꯨꯄꯥ 5,000 ꯄꯤꯒꯗꯕꯅꯤ ꯍꯥꯏꯅ ꯄꯥꯡꯀꯣꯠꯐꯥꯏ ꯚꯤꯂꯦꯖ ꯑꯣꯊꯣꯔꯤꯇꯤꯅ ꯊꯣꯛꯄ ꯆꯦꯔꯣꯜ ꯑꯃꯅ ꯈꯪꯍꯜꯂꯛꯂꯤ꯫ ꯑꯃꯔꯣꯝꯗꯅ ꯆꯥꯛꯀꯧꯕ ꯀꯨꯝꯍꯩꯒꯤ ꯃꯥꯡꯑꯣꯏꯅꯅ ꯃꯅꯤꯄꯨꯔ ꯂꯩꯉꯥꯛꯀꯤ ꯏꯝꯄ꯭ꯂꯣꯌꯤꯁꯤꯡꯒꯤ ꯇꯣꯂꯣꯞ ꯑꯊꯨꯕꯗ ꯄꯤꯊꯣꯛꯄꯤꯌꯨ, JAC꯫ ꯃꯅꯤꯄꯨꯔꯒꯤ ꯈ꯭ꯋꯥꯏꯗꯒꯤ ꯆꯥꯎꯔꯕ ꯀꯨꯝꯍꯩ ꯑꯃ ꯑꯣꯏꯔꯤꯕ ꯅꯤꯉꯣꯜ ꯆꯥꯛꯀꯧꯕꯒꯤ ꯃꯥꯡꯑꯣꯏꯅꯅ ꯃꯅꯤꯄꯨꯔ ꯂꯩꯉꯥꯛꯀꯤ ꯏꯝꯄ꯭ꯂꯣꯌꯤꯁꯤꯡꯒꯤ ꯇꯣꯂꯣꯞ ꯑꯊꯨꯕꯗ ꯄꯤꯊꯣꯛꯄꯤꯌꯨ ꯍꯥꯏꯅ JAC of M2N MGOꯅ ꯆꯤꯐ ꯃꯤꯅꯤꯁꯇꯔꯒꯤ ꯄꯨꯛꯅꯤꯡ ꯆꯤꯡꯁꯤꯜꯂꯛꯂꯤ꯫ ꯍꯤꯔꯝ ꯑꯁꯤꯒꯤ ꯃꯇꯥꯡꯗ JAC ꯑꯁꯤꯒꯤ ꯁꯦꯀ꯭ꯔꯦꯇꯔꯤ ꯖꯦꯅꯦꯔꯦꯜ TH ꯃꯣꯃꯣꯆꯥꯅ ꯈꯨꯌꯦꯛ ꯄꯤꯗꯨꯅ ꯆꯤꯐ ꯃꯤꯅꯤꯁꯇꯔ N ꯕꯤꯔꯦꯟꯅ ꯄꯤꯁꯤꯟꯈꯤꯕ ꯆꯦꯔꯣꯜ ꯑꯃꯅ ꯍꯥꯏ, ꯃꯔꯤ ꯂꯩꯅꯕ ꯇ꯭ꯔꯦꯖꯔꯤ ꯑꯣꯐꯤꯁꯔꯁꯤꯡꯗ ꯍꯧꯖꯤꯛ ꯄꯟꯗꯨꯅ ꯂꯩꯔꯤꯕ ꯂꯩꯉꯥꯛꯀꯤ ꯏꯝꯄ꯭ꯂꯣꯌꯤ ꯑꯃꯁꯨꯡ ꯄꯦꯟꯁꯅꯔꯁꯤꯡꯒꯤ ꯊꯥ ꯑꯁꯤꯒꯤ GPF ꯑꯦꯔꯤꯌꯥꯒꯤ ꯁꯦꯟꯐꯝ ꯑꯊꯨꯕꯗ ꯊꯥꯗꯣꯛꯍꯟꯕꯤꯌꯨ, ꯂꯣꯏꯅꯅ ꯄꯦꯟꯁꯅꯔꯁꯤꯡꯒꯤ pension, retirement benefit, leave encashment benefit, gratuity ꯑꯃꯗꯤ ꯑꯦꯀꯣꯃꯣꯗꯦꯁꯟꯒꯤ ꯁꯦꯟꯐꯝꯁꯤꯡꯁꯨ ꯅꯤꯉꯣꯜ ꯆꯥꯛꯀꯧꯕ ꯀꯨꯝꯍꯩꯒꯤ ꯃꯃꯣꯏꯅꯅ ꯑꯊꯨꯕꯗ ꯄꯤꯊꯣꯛꯅꯕ ꯊꯧꯔꯥꯡ ꯂꯧꯈꯠꯄꯤꯌꯨ꯫ ꯁ꯭ꯇꯦꯠ ꯑꯁꯤꯗ ꯂꯩꯔꯤꯕ ꯃꯤꯁꯤꯡꯒꯤ ꯁꯔꯨꯛ ꯑꯍꯨꯝ ꯊꯣꯛꯄꯒꯤ ꯑꯃꯗꯤ ꯂꯩꯉꯥꯛꯀꯤ ꯑꯦꯝꯄ꯭ꯂꯣꯌꯤ ꯑꯃꯁꯨꯡ ꯄꯦꯟꯁꯟ ꯐꯪꯂꯕ ꯃꯤꯑꯣꯏꯅꯤ꯫ ꯍꯧꯖꯤꯛꯇꯤ ꯅꯤꯉꯣꯜ ꯆꯥꯛꯀꯧꯕꯒꯤ ꯀꯨꯝꯍꯩ ꯑꯁꯤ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯅꯁꯨ ꯄꯥꯡꯊꯣꯛꯄ ꯍꯧꯅꯔꯛꯄ ꯃꯔꯝꯅ ꯁꯦꯜꯒꯤ ꯇꯉꯥꯏꯐꯗꯕ ꯆꯥꯎꯅ ꯂꯩꯔꯛꯂꯤ꯫ ꯃꯔꯝ ꯑꯗꯨꯅ ꯂꯩꯉꯥꯛ ꯑꯁꯤꯒꯤ ꯑꯦꯝꯄ꯭ꯂꯣꯌꯤ ꯑꯃꯁꯨꯡ ꯄꯦꯟꯁꯅꯔꯁꯤꯡꯒꯤ ꯌꯦꯡꯂꯒ ꯑꯊꯨꯕ ꯈꯣꯡꯊꯥꯡ ꯂꯧꯈꯠꯄꯤꯌꯨ ꯍꯥꯏꯅ ꯆꯦꯔꯣꯜ ꯑꯗꯨꯅꯁꯨ ꯃꯈꯥ ꯇꯥꯔꯛꯂꯤ꯫ ꯑꯃꯔꯣꯝꯗꯅ ꯂꯧꯃꯤꯁꯤꯡꯒꯤ ꯌꯦꯡꯗꯨꯅ ꯂꯥꯏꯅꯥ ꯇꯥꯒꯟꯗꯕ ꯂꯐꯨ ꯄꯨꯊꯣꯛꯈ꯭ꯔꯦ꯫ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯀꯥꯎꯒꯤ ꯀꯣꯂꯦꯖ ꯑꯣꯐ ꯑꯦꯒ꯭ꯔꯤꯀꯜꯆꯔꯅ ꯄꯨꯊꯣꯛꯄ ꯂꯐꯨꯗ ꯇꯥꯒꯟꯕ ꯚꯥꯏꯔꯁ ꯆꯪꯕ ꯉꯝꯂꯔꯣꯏꯗꯕ ꯇꯤꯁꯨ ꯀꯜꯆꯔ ꯇꯧꯔꯕ G9 ꯒ꯭ꯔꯥꯟ ꯅꯦꯟ ꯉꯁꯤ ꯀꯥꯎꯒꯤ ꯀꯣꯂꯦꯖ ꯑꯣꯐ ꯑꯦꯒ꯭ꯔꯤꯀꯜꯆꯔꯒꯤ ꯗꯤꯟ ꯄ꯭ꯔꯣꯐꯦꯁꯔ ꯗꯣꯛꯇꯔ ꯏꯟꯗꯤꯔꯥ ꯁꯔꯪꯊꯦꯝꯅ ꯔꯤꯂꯤꯖ ꯇꯧꯈ꯭ꯔꯦ꯫ ꯊꯧꯔꯝꯒ ꯃꯔꯤ ꯂꯩꯅꯅ ꯀꯥꯎꯒꯤ ꯍꯣꯔꯇꯤꯀꯜꯆꯔ ꯗꯤꯄꯥꯔꯠꯃꯦꯟꯠꯀꯤ ꯄ꯭ꯔꯣꯐꯦꯁꯔ R.K. ꯗꯤꯂꯤꯞꯅ ꯐꯣꯡꯗꯣꯛꯈꯤꯕꯗ, ꯂꯐꯨ ꯄꯥꯝꯕꯤꯗ ꯚꯥꯏꯔꯁ ꯇꯥꯔꯛꯄꯗꯒꯤ ꯃꯌꯣꯜ ꯈꯨꯏꯔꯒ ꯂꯩꯈꯤꯕ, ꯃꯅꯥ ꯅꯥꯄꯨ ꯃꯆꯨ ꯑꯣꯏꯔꯒ ꯀꯪꯕꯥꯅꯕ ꯀꯟꯕ ꯉꯝꯗꯕ ꯂꯥꯏꯅꯥ ꯇꯥꯔꯛꯄꯗꯒꯤ ꯂꯧꯃꯤꯁꯤꯡꯅ ꯅꯤꯡꯕ ꯀꯥꯏꯅꯔꯝꯕꯗꯨ ꯉꯁꯤ ꯔꯤꯂꯤꯖ ꯇꯧꯔꯤꯕ ꯂꯐꯨ ꯃꯈꯜ ꯑꯁꯤꯅ ꯀꯣꯛꯍꯟꯕ ꯉꯝꯂꯒꯅꯤ ꯍꯥꯏꯈꯤ꯫ ꯊꯧꯔꯝꯒ ꯃꯔꯤ ꯂꯩꯅꯅ ꯑꯦꯒ꯭ꯔꯣꯅꯣꯃꯤ ꯗꯤꯄꯥꯔꯠꯃꯦꯟꯠꯀꯤ ꯄ꯭ꯔꯣꯐꯦꯁꯔ L. ꯅꯕꯆꯟꯗ꯭ꯔꯅ ꯉꯁꯤ ꯔꯤꯂꯤꯖ ꯇꯧꯈꯤꯕ ꯂꯐꯨ ꯃꯈꯜ ꯑꯁꯤ ꯄꯥꯝꯕꯤ ꯑꯃꯗ ꯂꯨꯄꯥ 30ꯗ ꯂꯧꯃꯤꯁꯤꯡꯗ ꯐꯪꯍꯟꯒꯅꯤ꯫ ꯃꯁꯤꯡ ꯌꯥꯝꯅ ꯂꯧꯕꯒꯤꯗꯤ ꯂꯨꯄꯥ 25 ꯐꯥꯎꯕꯗ ꯄꯤꯒꯅꯤ꯫ ꯊꯧꯔꯝꯒ ꯃꯔꯤ ꯂꯩꯅꯅ ꯀꯣꯂꯦꯖ ꯑꯣꯐ ꯑꯦꯒ꯭ꯔꯤꯀꯜꯆꯔꯒꯤ ꯗꯤꯟ ꯄ꯭ꯔꯣꯐꯦꯁꯔ ꯗꯣꯛꯇꯔ ꯏꯟꯗꯤꯔꯥ ꯁꯔꯪꯊꯦꯝꯅ ꯐꯣꯡꯗꯣꯛꯈꯤꯕꯗ, ꯀꯣꯂꯦꯖ ꯑꯣꯐ ꯑꯦꯒ꯭ꯔꯤꯀꯜꯆꯔꯒꯤ ꯁꯥꯏꯟꯇꯤꯁ ꯗꯣꯛꯇꯔ G. ꯔꯥꯅꯥꯅꯟ ꯑꯃꯗꯤ ꯗꯣꯛꯇꯔ ꯇꯔꯥꯃꯂꯥꯅ ꯊꯥ ꯅꯤꯄꯥꯜꯂꯣꯝ ꯆꯪꯅ ꯍꯣꯠꯅꯗꯨꯅ ꯄꯨꯊꯣꯛꯄꯅꯤ꯫ G9 ꯒ꯭ꯔꯥꯟ ꯅꯦꯟ ꯂꯐꯨ ꯃꯈꯜ ꯑꯁꯤ ꯂꯝꯗꯝ ꯑꯁꯤꯒꯤ ꯂꯧꯃꯤꯁꯤꯡꯅ ꯌꯥꯝꯅ ꯄꯥꯝꯅꯕ ꯃꯈꯜꯅꯤ꯫ ꯂꯐꯨ ꯊꯥꯕ ꯂꯧꯃꯤꯁꯤꯡꯅ ꯌꯥꯝꯅ ꯇꯣꯏꯅ ꯃꯥꯌꯣꯛꯅꯕ ꯀꯟꯕ ꯉꯝꯗꯕ ꯑꯃꯗꯤ ꯚꯥꯏꯔꯁ ꯇꯥꯕ ꯉꯝꯂꯣꯏꯗꯕꯅꯤ ꯍꯥꯏꯕꯁꯤ ꯀꯟꯐꯥꯔꯝ ꯇꯧꯔꯕꯅꯤ꯫ ꯂꯧꯃꯤꯁꯤꯡꯅ ꯂꯐꯨ ꯑꯁꯤ ꯊꯥꯕꯤꯗꯨꯅ ꯂꯐꯣꯏ ꯃꯔꯥꯡ ꯀꯥꯏꯅ ꯄꯨꯊꯣꯛꯅꯕ ꯍꯣꯠꯅꯕꯤꯌꯨꯁꯨ ꯍꯥꯏꯈꯤ꯫ ꯑꯇꯣꯞꯄ ꯄꯥꯎ ꯑꯃꯅ, ꯃꯃꯥꯡꯉꯩꯗ ꯂꯩꯔꯝꯕ ꯃꯤꯑꯣꯏꯁꯤꯡꯒꯤ ꯍꯛꯆꯥꯡꯒ ꯍꯧꯖꯤꯛꯀꯤ ꯃꯇꯝꯒꯤ ꯃꯤꯑꯣꯏꯁꯤꯡꯒꯤ ꯍꯛꯆꯥꯡꯒ ꯌꯦꯡꯅꯕꯗ ꯈꯦꯠꯅꯕ ꯀꯌꯥ ꯎꯕ ꯐꯪꯂꯦ꯫ ꯑꯄꯨꯟꯕ ꯐꯤꯠꯅꯦꯁ ꯁꯦꯟꯇꯔ, ꯔꯤꯝꯁ ꯔꯣꯗ ꯑꯃꯁꯨꯡ RN ꯏꯟꯇꯔꯄ꯭ꯔꯥꯏꯖꯦꯁꯅ ꯁꯤꯟꯗꯨꯅ ꯅꯣꯔꯠ ꯏꯁꯀꯤ ꯑꯍꯥꯟꯕ ꯑꯣꯏꯅ ꯑꯦꯋꯥ 10 ꯕ꯭ꯔꯥꯟꯆ ꯑꯦꯋꯥꯂꯥꯏꯇꯁ, ꯏꯂꯦꯛꯇ꯭ꯔꯣꯂꯥꯏꯠꯁ ꯋꯥꯇꯔ, ꯗ꯭ꯔꯦꯒꯣꯟ ꯏꯅꯔꯖꯤ ꯗ꯭ꯔꯤꯡꯅꯆꯤꯡꯕ ꯄ꯭ꯔꯗꯛ ꯀꯌꯥ ꯊꯪꯒꯥꯜ ꯕꯖꯥꯔꯗ ꯂꯩꯕ ꯍꯣꯇꯦꯜ ꯌꯥꯏꯐꯕꯗ ꯂꯣꯟꯆ ꯇꯧꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ A Sharda, Arjun awardee L Sarita ꯑꯃꯁꯨꯡ ꯔꯤꯅꯥꯎꯟ ꯑꯦꯛꯇꯔ H ꯁꯗꯥꯅꯟꯗꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤꯕꯒ ꯂꯣꯏꯅꯅ ꯃꯤꯑꯣꯏ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯆꯤꯐ ꯒꯦꯁ ꯑꯣꯏꯅ ꯁꯔꯨꯛ ꯌꯥꯈꯤꯕ BJP Manipur ꯄ꯭ꯔꯗꯦꯁꯀꯤ ꯄ꯭ꯔꯁꯤꯗꯦꯟꯠ A ꯁꯥꯔꯗꯥꯅ ꯐꯣꯡꯗꯣꯛꯈꯤꯕꯗ, ꯃꯃꯥꯡꯉꯩꯗ ꯂꯩꯔꯝꯕ ꯃꯤꯑꯣꯏꯁꯤꯡꯒꯤ ꯍꯛꯆꯥꯡꯒ ꯍꯧꯖꯤꯛꯀꯤ ꯃꯇꯝꯒꯤ ꯃꯤꯑꯣꯏꯁꯤꯡꯒꯤ ꯍꯛꯆꯥꯡꯒ ꯌꯦꯡꯅꯕꯗ ꯈꯦꯠꯅꯕ ꯀꯌꯥ ꯎꯕ ꯐꯪꯂꯦ꯫ ꯃꯈꯜ ꯀꯌꯥꯒꯤ ꯂꯥꯏꯅꯥ ꯇꯤꯟꯅꯥ ꯊꯣꯛꯂꯛꯄ ꯊꯦꯡꯅꯔꯤ꯫ ꯃꯁꯤ ꯄꯨꯝꯕꯗꯒꯤ ꯉꯥꯛꯊꯣꯛꯅꯕ ꯎꯄꯥꯏꯗꯤ ꯍꯛꯆꯥꯡ ꯐꯅ ꯂꯩꯕꯅ ꯑꯣꯏꯒꯅꯤ ꯐꯣꯡꯗꯣꯛꯈꯤ꯫ ꯃꯍꯥꯛꯅ ꯃꯈꯥ ꯇꯥꯅ, ꯃꯤꯌꯥꯝꯅ ꯍꯛꯆꯥꯡ ꯐꯅ ꯂꯩꯅꯕ ꯍꯣꯠꯅꯗꯨꯅ ꯍꯦꯟꯅ ꯐꯕ ꯁꯃꯥꯖ ꯑꯃ ꯑꯣꯏꯍꯟꯕ ꯍꯣꯠꯅꯁꯤ ꯐꯣꯡꯗꯣꯛꯄꯒ ꯂꯣꯏꯅꯅ ꯃꯤꯌꯥꯝꯕꯨ ꯍꯛꯆꯥꯡ ꯐꯅ ꯊꯝꯅꯕ ꯍꯣꯠꯅꯕꯗ ꯑꯄꯨꯟꯕ ꯐꯤꯠꯅꯦꯁ ꯁꯦꯟꯇꯔꯅ ꯂꯧꯔꯤꯕ ꯊꯧꯗꯥꯡꯕꯨ ꯊꯥꯒꯠꯄ ꯐꯣꯡꯗꯣꯛꯈꯤ꯫ ꯊꯧꯔꯝ ꯑꯗꯨꯒ ꯃꯔꯤ ꯂꯩꯅꯅ ꯑꯄꯨꯟꯕ ꯐꯤꯠꯅꯦꯁ ꯁꯦꯟꯇꯔꯒꯤ ꯃꯦꯅꯦꯖꯤꯡ ꯗꯥꯏꯔꯦꯛꯇꯔ ꯌꯨꯝꯅꯥꯝ ꯍꯦꯜꯃꯦꯠꯅ ꯄ꯭ꯔꯗꯛ ꯑꯁꯤ ꯅꯣꯔꯠ ꯏꯁꯀꯤ ꯑꯍꯥꯟꯕ ꯑꯣꯏꯅ ꯃꯅꯤꯄꯨꯔꯅ ꯂꯣꯟꯆ ꯇꯧꯕ ꯐꯪꯖꯕꯅꯤ꯫ ꯄ꯭ꯔꯗꯛ ꯑꯁꯤꯅ ꯍꯛꯆꯥꯡ ꯐꯅꯕ ꯍꯣꯠꯅꯔꯤꯕ ꯃꯤꯑꯣꯏ ꯀꯌꯥꯗ ꯑꯆꯧꯕ ꯈꯨꯗꯣꯡꯆꯥꯕ ꯄꯤꯔꯒꯅꯤ ꯐꯣꯡꯗꯣꯛꯈꯤ꯫ ꯊꯧꯔꯝ ꯑꯗꯨꯒꯤ ꯃꯅꯨꯡ ꯆꯟꯅ ꯑꯄꯨꯟꯕ ꯐꯤꯠꯅꯦꯁ ꯁꯦꯟꯇꯔꯗ ꯁꯥꯟꯅꯔꯤꯕ ꯍꯟꯗꯛꯇ ꯃꯍꯥꯔꯥꯁꯇ꯭ꯔꯗ ꯄꯥꯡꯊꯣꯛꯈꯤꯕ ꯅꯦꯁꯅꯦꯜ ꯁꯦꯅꯤꯌꯔꯁ ꯑꯃꯁꯨꯡ ꯃꯥꯁꯇꯔ ꯀ꯭ꯂꯥꯁꯤꯛ ꯄꯥꯋꯔ ꯂꯤꯐꯇꯤꯡ ꯆꯦꯝꯄꯤꯌꯟꯁꯤꯞꯇ ꯒꯣꯜ ꯃꯦꯗꯜ ꯂꯧꯔꯛꯈ꯭ꯔꯕ ꯇꯈꯦꯜꯂꯝꯕꯝ ꯔꯤꯅꯥ, ꯑꯊꯣꯛꯄꯝ ꯔꯣꯒꯤ ꯑꯃꯗꯤ TH ꯔꯣꯃꯤꯇꯥꯕꯨ ꯍꯔꯥꯎ ꯇꯌꯥꯝꯅ ꯑꯣꯛꯄꯒ ꯂꯣꯏꯅꯅ ꯑꯆꯝꯕ ꯈꯨꯗꯣꯜꯁꯤꯡ ꯄꯤꯗꯨꯅ ꯏꯀꯥꯏ ꯈꯨꯝꯅꯕ ꯎꯠꯈꯤ ꯍꯥꯏꯔꯤ꯫ ꯃꯈꯥ ꯆꯠꯊꯔꯛꯄ ꯑꯣꯏꯅ ꯃꯥꯟꯅꯕ ꯄꯥꯎꯆꯦꯗꯒꯤ ꯑꯇꯣꯞꯄ ꯄꯥꯎ ꯈꯔꯅ, ꯃꯤꯑꯣꯏ ꯈꯔꯅ ꯁ꯭ꯇ꯭ꯔꯤꯠ ꯚꯦꯟꯗꯔ ꯐꯝꯁꯨ ꯐꯝꯗꯅ ꯄꯣꯠꯐꯝ ꯀꯟꯁꯤꯟꯅꯅꯕ ꯍꯣꯠꯅꯔꯦ꯫ ꯑꯊꯨꯕꯗ ꯃꯤꯠꯌꯦꯡ ꯆꯪꯂꯒꯅꯤ, ꯈꯦꯝꯆꯥꯟ꯫ ꯀꯅꯥꯒꯨꯝꯕ ꯃꯤꯑꯣꯏ ꯈꯔꯅ ꯁ꯭ꯇ꯭ꯔꯤꯠ ꯚꯦꯟꯗꯔ ꯐꯝꯁꯨ ꯐꯝꯗꯅ ꯄꯣꯠꯐꯝ ꯀꯟꯁꯤꯟꯅꯅꯕ ꯍꯣꯠꯅꯔꯤ ꯍꯥꯏꯅ ꯃꯍꯨꯠ ꯃꯤꯅꯤꯁꯇꯔ Y ꯈꯦꯝꯆꯥꯟꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯑꯌꯨꯛ ꯈ꯭ꯋꯥꯏꯔꯝꯕꯟ ꯀꯩꯊꯦꯜꯒꯤ ꯑꯀꯣꯏꯕꯗ ꯑꯥꯏꯟꯒꯤ ꯋꯥꯡꯃꯗ ꯁ꯭ꯇ꯭ꯔꯤꯠ ꯚꯦꯟꯗꯔ ꯐꯝꯕꯁꯤꯡ ꯄꯨꯂꯤꯁꯅ ꯇꯥꯟꯈꯥꯏꯈ꯭ꯔꯦ꯫ ꯍꯤꯔꯝ ꯑꯁꯤꯒꯤ ꯃꯇꯥꯡꯗ ꯃꯤꯅꯤꯁꯇꯔ ꯈꯦꯝꯆꯥꯟꯅ ꯄꯥꯎꯃꯤꯁꯤꯡꯗ ꯍꯥꯏ, ꯈ꯭ꯋꯥꯏꯔꯝꯕꯟ ꯀꯩꯊꯦꯜꯗ ꯂꯩꯔꯤꯕ ꯇꯦꯝꯄꯔꯔꯤ ꯃꯥꯔꯀꯦꯠ ꯁꯦꯗ ꯑꯁꯤ ꯃꯇꯝ ꯈꯔꯒꯤ ꯑꯣꯏꯅ ꯁ꯭ꯇ꯭ꯔꯤꯠ ꯚꯦꯟꯗꯔꯁꯤꯡꯒꯤ ꯐꯝꯐꯝ ꯑꯣꯏꯅꯕ ꯂꯩꯉꯥꯛꯅ ꯁꯦꯝꯈꯤꯕꯅꯤ꯫ ꯃꯁꯤꯗ ꯄꯔꯃꯥꯅꯦꯟꯠ ꯂꯥꯏꯁꯦꯟꯁ ꯑꯃꯠꯇ ꯄꯤꯔꯣꯏ꯫ ꯃꯤ ꯑꯃꯅ ꯃꯐꯝ ꯑꯃꯗ ꯑꯗꯨꯃꯛ ꯐꯝꯒꯅꯤ ꯍꯥꯏꯕ ꯂꯩꯇꯦ꯫ ꯐꯥꯁ ꯀꯝ ꯐꯥꯔꯁ ꯁꯥꯔꯚꯅꯤ꯫ ꯒ꯭ꯔꯨꯞ ꯁꯥꯒꯠꯇꯨꯅ ꯏꯔꯥꯡ ꯁꯥꯒꯠꯅꯕ ꯍꯣꯠꯅꯕꯤꯒꯅꯨ ꯍꯥꯏꯈꯤ꯫ ꯃꯤꯅꯤꯁꯇꯔꯅ ꯃꯈꯥ ꯇꯥꯅ ꯍꯥꯏ, ꯃꯇꯝ ꯀꯌꯥꯒꯤ ꯃꯃꯥꯡꯗꯒꯤ ꯋꯥꯔꯣꯏꯁꯤꯟ ꯑꯃ ꯄꯨꯔꯛꯄ ꯉꯝꯗꯅ ꯂꯩꯔꯤꯕ ꯁ꯭ꯇ꯭ꯔꯤꯠ ꯚꯦꯟꯗꯔꯒꯤ ꯋꯥꯊꯣꯛ ꯑꯁꯤ ꯄꯥꯜꯂꯤꯕ ꯂꯩꯉꯥꯛ ꯑꯁꯤꯅ ꯋꯥꯔꯣꯏꯁꯤꯟ ꯑꯃ ꯄꯨꯔꯛꯅꯕ ꯀꯟꯅ ꯍꯣꯠꯅꯔꯤ꯫ ꯃꯁꯤꯗ ꯅꯠꯇꯅ ꯂꯩꯉꯥꯛ ꯑꯁꯤꯅ ꯁ꯭ꯇ꯭ꯔꯤꯠ ꯚꯦꯟꯗꯔꯁꯤꯡꯒꯤ ꯃꯐꯝ ꯑꯃ ꯑꯦꯂꯣꯀꯦꯠ ꯇꯧꯅꯕ ꯀꯟꯅ ꯍꯣꯠꯅꯔꯤ꯫ ꯁ꯭ꯇ꯭ꯔꯤꯠ ꯚꯦꯟꯗꯔ ꯀꯅꯥꯅ ꯐꯝꯒꯅꯤ, ꯀꯅꯥꯅ ꯐꯝꯂꯣꯏ ꯍꯥꯏꯕ ꯋꯥꯐꯝ ꯑꯁꯤꯅ ꯆꯌꯦꯠꯅꯕ ꯀꯌꯥ ꯂꯩꯔꯤ꯫ ꯍꯧꯖꯤꯛ ꯐꯥꯎꯕꯗ ꯁ꯭ꯇ꯭ꯔꯤꯠ ꯚꯦꯟꯗꯔ ꯃꯤꯑꯣꯏ 6,000 ꯂꯣꯝꯅ ꯄꯣꯠꯐꯝ ꯐꯝꯅꯕ ꯑꯦꯄ꯭ꯂꯥꯏ ꯇꯧꯔꯛꯈ꯭ꯔꯦ꯫ ꯍꯤꯔꯝ ꯑꯁꯤꯒꯤ ꯃꯇꯥꯡꯗ ꯆꯤꯐ ꯃꯤꯅꯤꯁꯇꯔꯒꯤ ꯃꯤꯠꯌꯦꯡ ꯃꯈꯥꯗ ꯇ꯭ꯔꯥꯟꯁꯄꯣꯔꯠ ꯗꯥꯏꯔꯦꯛꯇꯔ ꯑꯃꯗꯤ ꯃꯍꯨꯠꯀꯤ ꯑꯣꯐꯤꯁꯤꯌꯦꯜꯁꯤꯡ, SP Imphal west, SP traffic ꯌꯥꯎꯅ ꯀꯃꯤꯇꯤ ꯑꯃ ꯁꯦꯝꯈꯤ꯫ ꯀꯃꯤꯇꯤ ꯑꯗꯨꯅ ꯊꯥ ꯑꯃ ꯆꯨꯞꯅ ꯁꯔꯚꯦ ꯇꯧꯕꯗ ꯅꯥꯈꯩ ꯁꯦꯡꯅ ꯄꯣꯠꯐꯝ ꯐꯝꯖꯔꯒ ꯃꯌꯨꯝ ꯄꯨꯕ ꯁ꯭ꯇ꯭ꯔꯤꯠ ꯚꯦꯟꯗꯔ 1,470ꯗꯒꯤ ꯍꯦꯟꯅ ꯐꯪꯗꯦ꯫ ꯃꯁꯤꯅ ꯇꯥꯛꯄꯗꯤ ꯁ꯭ꯇ꯭ꯔꯤꯠ ꯚꯦꯟꯗꯔꯁꯤꯡꯒꯤ ꯃꯔꯛꯇ ꯂꯨꯆꯤꯡꯕ ꯈꯔꯅ ꯃꯈꯣꯏꯒꯤ ꯃꯈꯨꯠꯇ ꯄꯨꯕ ꯃꯤꯑꯣꯏ ꯈꯔ ꯍꯥꯞꯆꯤꯜꯂꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯤ꯫ ꯂꯩꯇ ꯂꯥꯏꯔꯕ ꯏꯃꯥ ꯏꯕꯦꯜꯁꯤꯡꯅ ꯃꯌꯨꯝ ꯄꯨꯖꯅꯕ ꯄꯣꯠꯐꯝ ꯐꯝꯕ ꯊꯣꯛꯂꯛꯂꯤꯕ ꯑꯁꯤꯗ ꯀꯅꯥꯒꯨꯝꯕ ꯈꯔꯅ ꯁ꯭ꯇ꯭ꯔꯤꯠ ꯚꯦꯟꯗꯔꯒꯤ ꯃꯥꯏꯈꯨꯝ ꯎꯞꯂꯒ ꯅꯥꯈꯩ ꯁꯦꯡꯅ ꯄꯣꯠꯐꯝ ꯐꯝꯁꯨ ꯐꯝꯗꯅ ꯄꯣꯠꯐꯝ ꯀꯟꯁꯤꯟꯅꯅꯕ ꯍꯣꯠꯅꯔꯦ ꯍꯥꯏꯕ ꯃꯌꯦꯛ ꯁꯦꯡꯂꯦ꯫ ꯍꯤꯔꯝ ꯑꯁꯤꯒꯤ ꯃꯇꯥꯡꯗ ꯍꯛꯊꯦꯡꯅꯅ ꯌꯦꯡꯁꯤꯜꯂꯨꯕꯗ ꯑꯦꯄ꯭ꯂꯤꯀꯦꯁꯟ 6,000ꯀꯤ ꯃꯅꯨꯡꯗ ꯁꯨꯞꯅꯇꯒꯤ ꯃꯌꯦꯛ ꯁꯦꯡꯅ ꯁ꯭ꯇ꯭ꯔꯤꯠ ꯚꯦꯟꯗꯔ ꯑꯣꯏꯔꯤꯕꯁꯤꯗꯤ 1,470 ꯈꯛꯇꯅꯤ ꯍꯥꯏꯕ ꯈꯪꯕ ꯉꯝꯂꯦ꯫ ꯅꯤꯌꯝ ꯆꯨꯝꯅ ꯀꯩꯊꯦꯜ ꯑꯁꯤꯗ ꯂꯩꯇ ꯂꯥꯏꯔ ꯇꯥꯟꯕ ꯂꯥꯛꯄ ꯃꯤꯑꯣꯏꯁꯤꯡꯒꯤꯗꯤ ꯂꯩꯉꯥꯛꯅꯁꯨ ꯃꯇꯦꯡ ꯄꯥꯡꯒꯅꯤ꯫ ꯃꯗꯨ ꯅꯠꯇꯗꯨꯅ ꯒ꯭ꯔꯨꯞ ꯁꯥꯒꯠꯇꯨꯅ ꯒꯦꯡ ꯈꯨꯠꯄꯨ ꯑꯃꯒꯤ ꯃꯑꯣꯡꯗ ꯄꯣꯠꯐꯝ ꯀꯟꯁꯤꯟꯅꯅꯕ ꯍꯣꯠꯅꯔꯤꯕ ꯑꯁꯤꯗꯤ ꯂꯩꯉꯥꯛꯅ ꯌꯥꯕ ꯉꯝꯂꯣꯏ, ꯐꯝꯁꯨ ꯐꯝꯍꯜꯂꯣꯏ꯫ ꯂꯩꯕꯥꯛ ꯋꯥꯌꯦꯜ ꯑꯥꯏꯟ ꯍꯥꯏꯕ ꯑꯃ ꯂꯩ꯫ ꯃꯔꯥꯜ ꯂꯩꯕꯁꯤꯡ ꯃꯤꯠꯌꯦꯡ ꯆꯪꯂꯛꯀꯅꯤ꯫ ꯑꯔꯥꯟꯕꯁꯤ ꯁꯦꯝꯗꯣꯛꯅꯕ ꯍꯣꯠꯅꯕꯗ ꯂꯩꯉꯥꯛꯅ ꯄꯥꯏꯈꯠꯄ ꯊꯕꯛꯁꯤꯡꯗ ꯑꯋꯥ ꯆꯩꯊꯦꯡ ꯐꯪꯂꯕꯁꯨ ꯋꯥꯔꯧꯕꯤꯒꯅꯨ꯫ ꯂꯩꯉꯥꯛ ꯑꯁꯤꯅ ꯇꯨꯃꯤꯟꯅ ꯂꯩꯔꯣꯏ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯋꯥꯕ ꯇꯥꯔꯕꯤ ꯏꯃꯨꯡ ꯑꯃꯕꯨ ꯄꯨꯟꯁꯤ ꯀꯟꯅꯅꯕꯒꯤꯗꯃꯛ MLA Sheikh ꯅꯨꯔꯨꯜ ꯍꯁꯟꯕꯨ ꯊꯥꯒꯠꯆꯔꯤ꯫ ꯈꯦꯇ꯭ꯔꯤꯃꯌꯨꯝ ꯑꯣꯡꯕꯤ ꯍꯦꯟꯊꯣꯏꯕꯤ ꯂꯩꯃ꯫ ꯀꯣꯡꯕ ꯂꯩꯁ꯭ꯔꯝ ꯂꯩꯀꯥꯏ ꯄꯣꯂꯤꯡ ꯁ꯭ꯇꯦꯁꯟ 46ꯇꯒꯤ ꯈꯦꯇ꯭ꯔꯤꯃꯌꯨꯝ ꯇꯤꯀꯦꯟꯒꯤ ꯂꯣꯏꯅꯕꯤ ꯈꯦꯇ꯭ꯔꯤꯃꯌꯨꯝ ꯑꯣꯡꯕꯤ ꯍꯦꯟꯊꯣꯏꯕꯤ ꯂꯩꯃ ꯃꯁꯥꯒꯤ ꯆꯍꯤ 46 ꯃꯇꯝ ꯁꯥꯡꯅ ꯋꯣꯝꯗ ꯑꯅꯥꯕ ꯑꯃ ꯂꯩꯗꯨꯅ ꯂꯥꯌꯦꯡꯕ ꯉꯝꯗꯅ ꯂꯩꯔꯛꯈꯤ꯫ ꯑꯗꯨꯕꯨ ꯄꯣꯂꯤꯡ ꯁ꯭ꯇꯦꯁꯟ ꯑꯁꯤꯒꯤ ꯁꯦꯈ ꯅꯨꯔꯨꯜ ꯍꯁꯟ ꯗꯤꯕꯂꯞꯃꯦꯟꯠ ꯀꯃꯤꯇꯤꯒꯤ ꯑꯆꯧꯕ ꯊꯧꯗꯥꯡ ꯂꯧꯔꯤꯕ ꯈꯣꯏꯖꯝ ꯑꯣꯏꯕꯤ ꯂꯥꯟꯗꯣꯅꯤ ꯗꯦꯕꯤꯅ MLA Sheikh ꯅꯨꯔꯨꯜ ꯍꯁꯟꯗ ꯏꯃꯨꯡ ꯑꯁꯤꯒꯤ ꯑꯋꯥꯕꯒꯤ ꯁꯛꯇꯝꯁꯤꯡ ꯄꯥꯎꯗꯝꯈꯤ꯫ ꯊꯤꯟꯊꯕ ꯇꯧꯗꯨꯅ MLA Sheikh ꯅꯨꯔꯨꯜ ꯍꯁꯟꯒꯤ ꯃꯤꯠꯌꯦꯡ ꯃꯈꯥꯗ MLAꯅ ꯍꯧꯗꯣꯛꯈꯤꯕ ꯁꯦꯈ ꯅꯨꯔꯨꯜ ꯍꯁꯟ ꯍꯦꯜꯊ ꯄ꯭ꯔꯣꯇꯦꯛꯁꯟ ꯃꯤꯁꯟꯒꯤ ꯃꯈꯥꯗ ꯂꯝꯐꯦꯜ ꯁꯅꯥ ꯀꯩꯊꯦꯜꯗ ꯂꯩꯕ ꯀꯤꯌꯔ ꯑꯦꯟ ꯀ꯭ꯌꯣꯔ ꯍꯣꯁꯄꯤꯇꯥꯜꯗ ꯂꯥꯌꯦꯡꯕꯒ ꯂꯣꯏꯅꯅ ꯂꯦꯝꯅ ꯑꯣꯄꯔꯦꯁꯟ ꯇꯧꯗꯨꯅ ꯍꯥꯏꯁꯇꯦꯔꯦꯛꯇꯣꯃꯤ ꯇꯧꯈꯤ꯫ ꯍꯛꯆꯥꯡꯗ ꯅꯨꯡꯉꯥꯏꯇꯕ ꯂꯩꯔꯝꯕ ꯄꯨꯝꯅꯃꯛ ꯑꯁꯤꯗꯒꯤ ꯀꯟꯕ ꯉꯝꯈꯤ꯫ ꯍꯛꯆꯥꯡꯒꯤ ꯐꯤꯕꯝ ꯐꯒꯠꯂꯕꯤ ꯈꯦꯇ꯭ꯔꯤꯃꯌꯨꯝ ꯑꯣꯡꯕꯤ ꯍꯦꯟꯊꯣꯏꯕꯤ ꯂꯩꯃꯅ MLA Sheikh ꯅꯨꯔꯨꯜ ꯍꯁꯟꯕꯨ ꯊꯥꯒꯠꯂꯗꯨꯅ ꯍꯥꯏ, ꯃꯍꯥꯛꯀꯤ ꯏꯃꯨꯡ ꯑꯁꯤꯗꯒꯤ ꯃꯍꯥꯛ ꯃꯁꯥ ꯑꯃꯗꯤ ꯃꯗꯣꯝꯆꯥ ꯃꯨꯇꯨꯝ ꯏꯕꯦꯇꯣꯟ ꯊꯥ 3ꯒꯤ ꯃꯅꯨꯡꯗ ꯌꯥꯝꯂꯕ ꯁꯦꯟꯐꯝ ꯄꯨꯊꯣꯛꯄꯤꯗꯨꯅ ꯑꯣꯄꯔꯦꯁꯟ ꯇꯧꯕꯤꯈꯤ꯫ ꯑꯋꯥꯕ ꯇꯥꯔꯕ ꯏꯃꯨꯡ ꯑꯁꯤꯒꯤ ꯃꯤꯑꯣꯏꯁꯤꯡꯒꯤ ꯄꯨꯟꯁꯤ ꯀꯟꯕꯤꯕꯒ ꯂꯣꯏꯅꯅ ꯍꯤꯡꯕꯒꯤ ꯑꯁꯥ ꯄꯤꯕꯤꯕꯒꯤꯗꯃꯛ MLA Sheikh ꯅꯨꯔꯨꯜ ꯍꯁꯟꯕꯨ ꯊꯥꯒꯠꯆꯔꯤ꯫ ꯂꯣꯏꯅꯅ MLA Sheikh ꯅꯨꯔꯨꯜ ꯍꯁꯟꯒꯤ ꯇꯨꯡꯒꯤ ꯄꯨꯟꯁꯤꯗ ꯅꯥꯗ ꯌꯦꯛꯇꯅ ꯂꯩꯗꯨꯅ ꯇꯧꯔꯨ ꯇꯧꯔꯨꯕ ꯈꯨꯗꯤꯡꯗ ꯃꯥꯏ ꯄꯥꯛꯇꯨꯅ ꯃꯤꯌꯥꯝꯒꯤ ꯁꯦꯕꯥ ꯍꯦꯟꯅ ꯍꯦꯟꯅ ꯇꯧꯕ ꯉꯝꯕ ꯑꯣꯏꯕꯤꯌꯨ ꯍꯥꯏꯅꯁꯨ ꯃꯪꯒꯣꯜ ꯑꯥꯁꯤꯔꯕꯥꯗ ꯄꯤꯔꯛꯈꯤ꯫ ꯑꯅꯥꯕ ꯑꯁꯤꯒ ꯍꯛꯊꯦꯡꯅꯅ ꯎꯅꯈꯤꯕꯤ ꯁꯦꯈ ꯅꯨꯔꯨꯜ ꯍꯁꯟ ꯗꯤꯕꯂꯞꯃꯦꯟꯠ ꯀꯃꯤꯇꯤ ꯃꯍꯤꯂꯥ ꯁꯦꯀ꯭ꯔꯦꯇꯔꯤ ꯀꯣꯏꯖꯝ ꯑꯣꯡꯕꯤ ꯂꯟꯗꯣꯅꯤ ꯗꯦꯕꯤꯅ ꯍꯥꯏ, MLA Sheikh ꯅꯨꯔꯨꯜ ꯍꯁꯟꯅ ꯑꯋꯥꯕ ꯅꯪꯗꯨꯅ ꯂꯥꯌꯦꯡꯕ ꯃꯇꯝ ꯁꯥꯡꯅ ꯉꯝꯗꯅ ꯂꯩꯔꯛꯂꯕꯤ ꯏꯃꯨꯡ ꯑꯁꯤꯗꯒꯤ ꯃꯤꯑꯣꯏ ꯑꯅꯤ ꯊꯪꯅꯅ ꯂꯥꯌꯦꯡꯕꯒ ꯂꯣꯏꯅꯅ ꯑꯣꯄꯔꯦꯁꯟ ꯇꯧꯔꯗꯨꯅ ꯑꯅꯥꯕ ꯑꯁꯤꯒꯤ ꯀꯟꯕꯤꯕꯒ ꯂꯣꯏꯅꯅ ꯍꯤꯡꯕꯒꯤ ꯑꯁꯥ ꯄꯤꯕꯤꯕꯒꯤꯗꯃꯛ MLA Sheikh ꯅꯨꯔꯨꯜ ꯍꯁꯟꯕꯨ ꯍꯥꯏꯅꯤꯡꯉꯥꯏ ꯂꯩꯇꯅ ꯊꯥꯒꯠꯆꯔꯤ꯫ ꯂꯟꯗꯣꯅꯤꯅ ꯃꯈꯥ ꯇꯥꯅ ꯍꯥꯏ, MLA Sheikh ꯅꯨꯔꯨꯜ ꯍꯁꯟꯅ ꯂꯩꯇ ꯂꯥꯏꯔꯒꯤ ꯄꯨꯟꯁꯤꯕꯨ ꯀꯟꯕꯤꯕ ꯑꯗꯨꯛꯀꯤ ꯃꯇꯤꯛ ꯑꯄꯦꯟꯕ ꯄꯣꯛꯏ꯫ MLA Sheikh ꯅꯨꯔꯨꯜ ꯍꯁꯟꯕꯨ ꯄꯣꯂꯤꯡ ꯁ꯭ꯇꯦꯁꯟ ꯑꯁꯤꯒꯤ ꯃꯥꯏꯀꯩꯗꯒꯤ ꯊꯥꯒꯠꯄ ꯐꯣꯡꯗꯣꯛꯆꯔꯤ, ꯂꯣꯏꯅꯅ SNH development ꯀꯃꯤꯇꯤꯒꯤ ꯃꯥꯏꯀꯩꯗꯒꯤ ꯃꯤꯌꯥꯝꯒꯤꯗꯃꯛ ꯄꯥꯡꯕ ꯌꯥꯕ ꯃꯇꯦꯡ ꯇꯧꯗꯨꯅ ꯂꯥꯛꯂꯤ꯫ ꯃꯈꯥ ꯇꯥꯅꯁꯨ ꯂꯦꯞꯄ ꯂꯩꯇꯅ ꯄꯥꯡꯖꯈꯤꯒꯅꯤ ꯍꯥꯏꯔꯛꯈꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯃꯔꯣꯝꯗꯅ ꯀꯥꯞꯅꯔꯕ ꯃꯇꯨꯡ ꯀ꯭ꯔꯤꯃꯤꯅꯦꯜ ꯐꯥꯔꯦ꯫ ꯎꯠꯇꯔ ꯄ꯭ꯔꯗꯦꯁꯀꯤ ꯃꯨꯖꯥꯐꯔꯅꯒꯔ ꯗꯤꯁꯇ꯭ꯔꯤꯛꯇ ꯊꯣꯛꯈꯤꯕ ꯅꯣꯡꯃꯩ ꯀꯥꯞꯅꯕꯒꯤ ꯊꯧꯗꯣꯛ ꯑꯃꯒꯤ ꯃꯇꯨꯡ ꯂꯨꯄꯥ 50,000ꯒꯤ ꯁꯦꯟꯒꯤ ꯃꯅꯥ ꯄꯨꯔꯤꯕ ꯇꯝꯊꯤꯔꯕ ꯀ꯭ꯔꯤꯃꯤꯅꯦꯜ ꯑꯃ ꯐꯥꯔꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯔ ꯑꯃꯅ ꯐꯣꯡꯗꯣꯛꯄꯒꯤ ꯃꯇꯨꯡ ꯏꯟꯅ ꯐꯥꯔꯕ ꯀ꯭ꯔꯤꯃꯤꯅꯦꯜ ꯑꯗꯨꯒꯤ ꯃꯃꯤꯡ ꯑꯖꯣꯏ ꯑꯦꯂꯥꯏꯁ ꯑꯖꯤꯠ ꯀꯧꯏ꯫ ꯃꯍꯥꯛ ꯃꯤ ꯍꯥꯠꯄ ꯑꯃꯁꯨꯡ ꯂꯨꯠ ꯇꯧꯕꯒꯤ ꯀꯦꯁ ꯀꯌꯥꯃꯨꯛꯇ ꯆꯦꯟꯅꯕ ꯃꯤꯁꯛꯅꯤ꯫ ꯃꯍꯥꯛꯅ ꯍꯥꯏꯈꯤ, ꯉꯔꯥꯡ ꯅꯨꯃꯤꯗꯥꯡ ꯑꯊꯦꯡꯕꯗ ꯃꯨꯖꯥꯐꯔꯅꯒꯔ ꯗꯤꯁꯇ꯭ꯔꯤꯛꯀꯤ ꯖꯟꯁꯥꯠ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯃꯤꯔꯥꯄꯨꯔ ꯗꯥꯜꯄꯥꯠ ꯈꯨꯟ ꯃꯅꯥꯛꯇ ꯑꯖꯣꯏ ꯃꯣꯇꯣꯔ ꯁꯥꯏꯀꯜ ꯑꯃ ꯇꯣꯡꯗꯨꯅ ꯂꯥꯛꯄ ꯎꯕꯗꯒꯤ ꯄꯨꯂꯤꯁ ꯇꯤꯝ ꯑꯃꯅ ꯈꯥꯝꯂꯨꯕꯗ ꯅꯣꯡꯃꯩ ꯀꯥꯞꯁꯤꯜꯂꯛꯄꯗꯒꯤ ꯅꯣꯡꯃꯩ ꯀꯥꯞꯅꯕꯒꯤ ꯊꯧꯗꯣꯛ ꯑꯗꯨ ꯊꯣꯛꯈꯤꯕꯅꯤ꯫ ꯅꯣꯡꯃꯩ ꯀꯥꯞꯅꯕꯗꯨꯗ ꯃꯍꯥꯛ ꯁꯣꯛꯄꯒ ꯂꯣꯏꯅꯅ ꯍꯣꯁꯄꯤꯇꯥꯜ ꯑꯃꯗ ꯄꯨꯈꯠꯈ꯭ꯔꯦ ꯍꯥꯏꯅ ꯑꯣꯐꯤꯁꯤꯌꯦꯜꯗꯨꯅ ꯐꯣꯡꯗꯣꯛꯂꯤ꯫ ꯃꯔꯛꯁꯤꯗ ꯑꯖꯣꯏ ꯐꯥꯈꯤꯕ ꯄꯨꯂꯤꯁ ꯇꯤꯝ ꯑꯗꯨꯒꯤꯗꯃꯛ ꯃꯨꯖꯥꯐꯔꯅꯒꯔꯒꯤ SPꯅ ꯂꯨꯄꯥ 25,000ꯒꯤ ꯁꯦꯜꯒꯤ ꯃꯅꯥ ꯂꯥꯎꯊꯣꯛꯈ꯭ꯔꯦ ꯍꯥꯏꯔꯤ꯫ ꯀꯪꯂꯥ ꯄꯥꯎꯗꯒꯤ ꯑꯇꯣꯞꯄ ꯃꯔꯨꯑꯣꯏꯕ ꯄꯥꯎ ꯈꯔꯅ, ꯐꯦꯛ ꯏꯟꯀꯥꯎꯟꯇꯔꯒ ꯃꯔꯤ ꯂꯩꯅꯕ ꯀꯦꯁꯁꯤꯡ ꯊꯥ 6ꯀꯤ ꯃꯅꯨꯡꯗ ꯂꯣꯏꯁꯤꯟꯅꯅꯕ ꯈꯪꯍꯜꯂꯛꯂꯦ꯫ ꯕꯕ꯭ꯂꯨ ꯂꯣꯏꯇꯣꯡꯕꯝ꯫ ꯍ꯭ꯌꯨꯃꯦꯟ ꯔꯥꯏꯠ ꯑꯦꯂꯥꯔꯠꯀꯤ ꯑꯦꯛꯖꯤꯀ꯭ꯌꯨꯇꯤꯚ ꯗꯥꯏꯔꯦꯛꯇꯔ ꯕꯕ꯭ꯂꯨ ꯂꯣꯏꯇꯣꯡꯕꯝꯅ ꯍꯥꯏꯈ꯭ꯔꯦ, ꯌꯥꯝꯅ ꯀꯨꯏꯅ ꯏꯕꯝ ꯑꯃꯗꯤ HRAꯅ ꯐꯦꯛ ꯏꯟꯀꯥꯎꯟꯇꯔꯗ ꯂꯩꯈꯤꯗ꯭ꯔꯕ ꯀꯦꯁ 1528 ꯑꯁꯤ ꯑꯩꯈꯣꯏꯅ ꯀꯥꯎꯊꯣꯛꯂꯨꯔꯕ꯭ꯔꯥ ꯍꯥꯏꯅ ꯅꯤꯡꯗꯣꯜ ꯄꯣꯝꯅꯔꯨꯔꯦ꯫ ꯑꯗꯨꯕꯨ ꯑꯣꯛꯇꯣꯕꯔ 20ꯗ ꯆꯤꯐ ꯖꯁꯇꯤꯁ ꯑꯣꯐ ꯏꯟꯗꯤꯌꯥꯒꯤ ꯀꯣꯔꯠꯇ ꯖꯁꯇꯤꯁ UU Lalit ꯑꯃꯗꯤ ꯖꯁꯇꯤꯁ ꯕꯦꯂꯥ M ꯇ꯭ꯔꯤꯕꯦꯗꯤꯅ ꯑꯃꯨꯛ ꯍꯟꯅ ꯀꯦꯁ ꯑꯁꯤ ꯂꯧꯈꯠꯄꯤꯔꯛꯇꯨꯅ ꯃꯁꯤꯒꯤ ꯆꯠꯀꯗꯕ ꯀꯌꯥꯠ ꯐꯖꯅ ꯁꯦꯝꯕꯤꯔꯗꯨꯅ ꯑꯣꯔꯗꯔ ꯑꯃ ꯊꯣꯛꯄꯤꯔꯛꯄ ꯑꯁꯤ ꯏꯕꯝ ꯑꯃꯗꯤ HRAꯅ ꯇꯔꯥꯝꯅ ꯑꯣꯛꯏ꯫ ꯋꯥꯐꯝ ꯑꯁꯤ ꯀ꯭ꯋꯥꯀꯩꯊꯦꯜꯗ ꯂꯩꯕ HRAꯒꯤ ꯑꯣꯐꯤꯁꯇ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯟꯗꯛ ꯊꯣꯛꯂꯛꯈ꯭ꯔꯤꯕ ꯑꯣꯔꯗꯔꯁꯤꯡ ꯑꯁꯤꯗ ꯌꯥꯎꯔꯤꯕ ꯋꯥꯐꯝꯁꯤꯡ ꯄꯜꯂꯗꯨꯅ FIR case 39 ꯄꯥꯜꯂꯕ ꯃꯇꯨꯡꯗ ꯐꯥꯏꯅꯦꯜ ꯔꯤꯄꯣꯔꯠ 37 ꯁꯕꯃꯤꯠ ꯇꯧꯔꯒ ꯇ꯭ꯔꯥꯌꯦꯜ ꯃꯌꯥꯝ ꯑꯃ ꯆꯠꯊꯔꯒ ꯂꯩꯔꯤ꯫ ꯀꯦꯁ 39 ꯑꯁꯤ 1528ꯒꯤ ꯃꯅꯨꯡꯗꯒꯤ ꯈꯟꯒꯠꯂꯛꯄꯅꯤ꯫ ꯐꯦꯛ ꯏꯟꯀꯥꯎꯟꯇꯔ ꯑꯁꯤꯗ ꯆꯦꯟꯅꯕ ꯑꯥꯔꯃꯤ ꯄꯥꯔꯁꯣꯅꯦꯜꯁꯤꯡꯗꯤ ꯄ꯭ꯔꯣꯁꯤꯀ꯭ꯌꯨꯁꯟ ꯁꯦꯡꯁꯟ ꯗꯤꯅꯥꯏ ꯇꯧꯕꯅꯤ ꯈꯪꯗꯦ, ꯍꯧꯖꯤꯛ ꯐꯥꯎꯕ ꯄꯤꯔꯛꯇꯕꯅꯤ ꯈꯪꯗꯦ, ꯃꯁꯤꯅ ꯃꯔꯝ ꯑꯣꯏꯔꯒ ꯆꯠꯊꯕ ꯌꯥꯗꯅ ꯂꯩꯔꯛꯄꯅꯤ꯫ ꯑꯗꯨꯕꯨ ꯍꯟꯗꯛ ꯁꯨꯄ꯭ꯔꯤꯝ ꯀꯣꯔꯠꯅ ꯍꯥꯏ ꯀꯣꯔꯠꯇ ꯄꯦꯟꯗꯤꯡ ꯂꯩꯔꯤꯕ ꯀꯦꯁ ꯑꯁꯤ ꯊꯥ 6ꯀꯤ ꯃꯅꯨꯡꯗ ꯂꯣꯏꯁꯤꯜꯂꯨ ꯍꯥꯏꯅ ꯑꯣꯔꯗꯔ ꯊꯣꯛꯂꯛꯄ ꯑꯁꯤ ꯑꯩꯈꯣꯏꯒꯤꯗꯤ ꯌꯥꯝꯅ ꯃꯔꯨꯑꯣꯏꯕ ꯋꯥꯐꯝꯅꯤ꯫ ꯑꯃꯔꯣꯝꯗ ꯃꯁꯤꯗ ꯋꯥꯠꯍꯧꯕ ꯀꯦꯁ 39ꯁꯤ ꯅꯠꯇꯕ ꯑꯇꯣꯞꯄ ꯀꯦꯁ ꯃꯌꯥꯝ ꯑꯗꯨꯁꯨ ꯁꯨꯄ꯭ꯔꯤꯝ ꯀꯣꯔꯠꯇ ꯂꯟꯈꯠꯂꯛꯅꯕ ꯈꯪꯍꯜꯂꯛꯂꯤ꯫ ꯃꯁꯤꯅ ꯃꯔꯝ ꯑꯣꯏꯔꯒ ꯍꯌꯦꯡꯗꯒꯤ ꯍꯧꯔꯒ ꯅꯕꯦꯝꯕꯔ 5 ꯐꯥꯎꯕ ꯑꯌꯨꯛ ꯄꯨꯡ 11ꯗꯒꯤ ꯅꯨꯡꯊꯤꯜ ꯄꯨꯡ 3 ꯐꯥꯎꯕ ꯄꯤꯈꯠꯄ ꯋꯥꯠꯍꯧꯕ ꯐꯦꯛ ꯏꯟꯀꯥꯎꯟꯇꯔꯒ ꯃꯔꯤ ꯂꯩꯅꯕ ꯗꯥꯇꯥ ꯀꯂꯦꯛꯁꯟꯁꯤꯡ ꯄꯤꯁꯤꯟꯕꯤꯌꯨ ꯍꯥꯏꯅꯁꯨ ꯐꯣꯡꯗꯣꯛꯈꯤ ꯍꯥꯏꯔꯤ꯫ ꯑꯃꯔꯣꯝꯗꯅ ꯕꯤꯁꯅꯨꯄꯨꯔ ꯄꯨꯂꯤꯁꯅ ꯃꯤꯑꯣꯏ ꯑꯅꯤ ꯗ꯭ꯔꯒꯀ ꯀꯣꯟꯅꯅ ꯐꯥꯔꯤ꯫ ꯃꯅꯤꯄꯨꯔ ꯂꯩꯉꯥꯛꯅ ꯆꯪꯁꯤꯜꯂꯤꯕ ꯋꯥꯔ ꯑꯣꯟ ꯗ꯭ꯔꯒꯀꯤ ꯈꯣꯡꯖꯪ ꯁꯧꯒꯠꯇꯨꯅ ꯕꯤꯁꯅꯨꯄꯨꯔ ꯄꯨꯂꯤꯁ ꯀꯃꯥꯟꯗꯣꯒꯤ ꯑꯦꯗꯤꯁꯅꯦꯜ SP ꯑꯣꯞꯁ ꯔꯣꯅꯤ ꯃꯌꯦꯡꯕꯝꯅ ꯂꯨꯆꯤꯡꯕ ꯇꯤꯝ ꯑꯃꯅ ꯅꯝꯕꯣꯜ ꯄꯨꯂꯤꯁꯀꯤ ꯃꯅꯨꯡ ꯆꯟꯕ ꯃꯥꯏꯕꯝ ꯆꯤꯡꯅꯤꯡꯂꯩ ꯃꯔꯥꯝ ꯂꯩꯀꯥꯏꯗꯒꯤ ꯏꯝꯐꯥꯜ ꯇꯝꯅ ꯍꯥꯏꯒꯠꯂꯛꯄ enter state bus MN011938 ꯑꯁꯤ ꯈꯥꯝꯗꯨꯅ ꯆꯦꯛ ꯇꯧꯕꯗ ꯕꯁ ꯑꯁꯤꯒꯤ ꯀꯦꯕꯤꯟꯒ ꯊꯪꯅꯕ ꯄꯦꯁꯦꯟꯖꯔ ꯁꯤꯠ ꯃꯈꯥꯗ ꯁꯣꯞ ꯀꯦꯁ 87ꯇ ꯂꯣꯠꯇꯨꯅ ꯄꯨꯔꯝꯕ ꯍꯦꯔꯣꯏꯟ ꯄꯥꯎꯗꯔꯁꯤꯡ ꯗ꯭ꯔꯥꯏꯚꯔ ꯑꯃꯗꯤ ꯍꯦꯟꯗꯤꯃꯦꯟꯒ ꯀꯣꯟꯅꯅ ꯐꯥꯒꯠꯈ꯭ꯔꯦ꯫ ꯐꯥꯔꯕ ꯗ꯭ꯔꯥꯏꯚꯔꯗꯨꯒꯤ ꯃꯃꯤꯡ ꯁꯦꯛꯃꯤꯂꯥꯟꯁ ꯁꯨꯇꯨꯡ ꯆꯨꯔꯆꯥꯟꯄꯨꯔꯒꯤ ꯈꯣꯛꯁꯥꯕꯨꯡ ꯑꯃꯁꯨꯡ ꯍꯦꯟꯗꯤꯃꯦꯟ ꯁꯨꯋꯥꯟ ꯂꯤꯌꯟ ꯆꯨꯔꯆꯥꯟꯄꯨꯔꯒꯤ ꯀꯝꯗꯧ ꯕꯦꯡꯛꯇꯒꯤꯅꯤ ꯍꯥꯏꯔꯤ꯫ ꯃꯈꯣꯏ ꯑꯅꯤ ꯃꯈꯥ ꯇꯥꯕ ꯋꯥꯍꯪ ꯄꯥꯎꯍꯪꯒꯤꯗꯃꯛ ꯅꯝꯕꯣꯜ ꯄꯨꯂꯤꯁꯇ ꯁꯤꯟꯅꯈ꯭ꯔꯦꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯤꯉꯣꯜ ꯆꯥꯛꯀꯧꯕꯒꯤ ꯅꯃꯥꯗ ꯄꯣꯠ ꯆꯩꯒꯤ ꯃꯃꯜ ꯂꯂꯣꯟ ꯏꯇꯤꯛ ꯇꯧꯔꯤꯕꯁꯤꯡꯅ ꯍꯦꯟꯅ ꯌꯣꯟꯕ ꯌꯥꯔꯣꯏ, UCM꯫ ꯃꯅꯤꯄꯨꯔꯗ ꯄꯨꯋꯥꯔꯤꯒ ꯁꯥꯒꯣꯟꯅꯔꯛꯂꯒ ꯂꯥꯛꯄ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯅ ꯂꯥꯛꯄꯗ ꯌꯨꯅꯥꯏꯇꯦꯗ ꯀꯃꯤꯇꯤ ꯃꯅꯤꯄꯨꯔ, UCM, ꯏꯔꯝꯗꯝ ꯑꯃꯗꯤ ꯃꯄꯥꯟ ꯂꯝꯗ ꯈꯨꯟꯗꯥꯔꯤꯕ ꯏꯒꯤ ꯃꯔꯤ ꯑꯣꯏꯔꯤꯕ ꯏꯔꯩꯆꯥꯁꯤꯡꯒꯤ ꯃꯐꯝꯗ ꯑꯅꯥ ꯑꯌꯦꯛ ꯌꯥꯎꯗꯕ, ꯏꯪ ꯇꯞꯄ, ꯆꯥꯎꯈꯠꯄ ꯑꯃꯗꯤ ꯃꯥꯟꯅꯕ ꯈꯨꯟꯅꯥꯏ ꯑꯃ ꯄꯨꯔꯛꯄ ꯑꯣꯏꯔꯁꯅꯨ ꯍꯥꯏꯅ ꯌꯥꯏꯐ ꯄꯥꯎꯖꯦꯜ ꯄꯤꯔꯛꯂꯤ꯫ ꯃꯅꯤꯄꯨꯔꯒꯤ ꯈ꯭ꯋꯥꯏꯗꯒꯤ ꯆꯥꯎꯕ ꯅꯤꯉꯣꯜ ꯆꯥꯛꯀꯧꯕ ꯊꯧꯔꯝꯅ ꯂꯥꯛꯄꯗ ꯃꯅꯤꯄꯨꯔ ꯑꯃꯗꯤ ꯃꯄꯥꯟ ꯂꯝꯗ ꯆꯣꯏꯅ ꯇꯥꯔꯤꯕ ꯃꯤꯄꯨꯝ ꯈꯨꯗꯤꯡꯃꯛꯅ ꯅꯤꯌꯝ ꯆꯨꯝꯅ ꯄꯥꯡꯊꯣꯛꯅꯕ ꯂꯩꯕꯥꯛ ꯃꯤꯌꯥꯝꯗ ꯍꯥꯏꯖꯔꯤ꯫ ꯆꯍꯤ ꯑꯃꯒꯤ ꯃꯅꯨꯡꯗ ꯑꯃꯨꯛꯇꯪ ꯊꯣꯛꯄ ꯅꯤꯉꯣꯜ ꯆꯥꯛꯀꯧꯕꯒꯤ ꯊꯧꯔꯝ ꯑꯁꯤꯗ ꯈꯨꯗꯣꯜ ꯇꯝꯕꯒꯤ ꯃꯇꯥꯡꯗ ꯍꯤꯗꯥꯟꯅꯔꯛꯂꯤꯕꯁꯤ ꯑꯐꯕ ꯈꯣꯡꯊꯥꯡ ꯅꯠꯇꯦ꯫ ꯃꯁꯤ ꯁꯦꯝꯗꯣꯛꯄ ꯇꯉꯥꯏ ꯐꯗꯦ꯫ ꯈꯨꯗꯣꯜꯅ ꯃꯔꯝ ꯑꯣꯏꯔꯒ ꯅꯤꯉꯣꯜꯁꯤꯡꯒꯤ ꯃꯔꯛꯇ ꯂꯥꯏꯔꯕ ꯏꯅꯥꯛ ꯈꯨꯟꯕ ꯈꯥꯏꯗꯣꯛꯇꯨꯅ ꯏꯄꯥ ꯏꯄꯨꯅ ꯊꯝꯕꯤꯔꯝꯕ ꯂꯟꯁꯤꯡ ꯑꯁꯤꯒꯤ ꯋꯥꯟꯊꯣꯛ ꯂꯩꯍꯟꯗꯦ꯫ ꯅꯤꯉꯣꯜ ꯆꯥꯛꯀꯧꯕꯒꯤ ꯅꯨꯡꯒꯤ ꯑꯣꯏꯕ ꯋꯥꯈꯜꯂꯣꯟꯗꯤ ꯃꯃꯥ ꯃꯄꯥ, ꯃꯕꯨꯡ ꯃꯧꯄ꯭ꯋꯥꯁꯤꯡꯅ ꯌꯨꯝ ꯄꯥꯟꯈ꯭ꯔꯕ ꯅꯤꯉꯣꯜꯁꯤꯡ ꯑꯃꯗꯤ ꯅꯤꯉꯣꯜꯁꯤꯡꯒ ꯄꯨꯟꯅ ꯆꯥꯛꯂꯦꯟ ꯑꯃ ꯆꯥꯃꯤꯟꯅꯔꯕ ꯃꯇꯨꯡꯗ ꯉꯝꯖꯕ ꯈꯨꯗꯣꯜ ꯇꯝꯕ, ꯑꯅꯥ ꯑꯌꯦꯛ ꯌꯥꯎꯗꯕ ꯄꯨꯟꯁꯤ ꯅꯨꯡꯁꯥꯡꯕ ꯑꯃꯗꯤ ꯌꯥꯏꯐ ꯄꯥꯎꯖꯦꯜ ꯄꯤꯕꯅ ꯃꯔꯨꯑꯣꯏꯕ ꯊꯧꯔꯝꯅꯤ꯫ ꯅꯤꯉꯣꯜ ꯆꯥꯛꯀꯧꯕꯅ ꯂꯥꯛꯄꯗ ꯅꯤꯉꯣꯜꯁꯤꯡꯅ ꯃꯄꯥꯝ ꯂꯝꯗꯝꯗ ꯄꯨꯅꯕ ꯑꯔꯩꯕ ꯁꯦꯜ ꯊꯥꯗꯗꯨꯅ ꯃꯤꯔꯝꯒꯤ ꯄꯣꯠ ꯆꯩꯅ ꯃꯔꯨꯑꯣꯏꯅ ꯂꯧꯔꯒ ꯄꯨꯕꯒꯤ ꯃꯍꯨꯠꯇ ꯏꯔꯝꯗꯝ ꯑꯁꯤꯗ ꯐꯪꯕ ꯉꯝꯖꯕ ꯄꯣꯠꯊꯣꯛꯁꯤꯡ ꯄꯨꯗꯨꯅ ꯆꯠꯄꯤꯌꯨ꯫ ꯅꯤꯉꯣꯜꯁꯤꯡꯅ ꯈꯨꯗꯣꯜ ꯇꯝꯕ ꯃꯇꯝꯗ ꯂꯝꯗꯝ ꯑꯁꯤꯗ ꯊꯣꯛꯄ ꯄꯣꯠꯊꯣꯛ ꯑꯩꯈꯣꯏꯒꯤ ꯌꯣꯡꯈꯝꯗ ꯁꯥꯕ ꯐꯤꯔꯣꯜ ꯀꯌꯥ ꯈꯨꯗꯣꯜ ꯇꯝꯕꯤꯅꯕ ꯂꯩꯕꯥꯛ ꯃꯤꯌꯥꯝꯗ ꯍꯥꯏꯖꯔꯤ꯫ ꯑꯗꯨꯒ ꯃꯁꯤꯒꯤ ꯑꯣꯟꯅ ꯇꯩꯅꯕꯗ ꯃꯤꯔꯝꯗꯒꯤ ꯄꯨꯊꯣꯛꯄ ꯄꯣꯠ ꯆꯩ ꯀꯌꯥ ꯈꯨꯗꯣꯜ ꯇꯧꯔꯒꯗꯤ ꯑꯩꯈꯣꯏꯒꯤ ꯁꯦꯟꯃꯤꯠꯂꯣꯟꯗ ꯍꯦꯟꯅ ꯁꯣꯛꯆꯤꯜꯂꯛꯀꯅꯤ꯫ ꯍꯥꯏꯔꯤꯕꯁꯤꯡ ꯑꯁꯤ ꯃꯃꯥ ꯃꯄꯥ, ꯃꯕꯨꯡ ꯃꯧꯄ꯭ꯋꯥ ꯑꯣꯏꯔꯤꯕꯁꯤꯡꯅ ꯋꯥꯈꯜ ꯃꯨꯟꯅ ꯈꯟꯕ ꯃꯇꯝ ꯌꯧꯔꯦ꯫ ꯃꯁꯤ ꯇꯧꯔꯣꯏꯗꯕꯅꯤ꯫ ꯅꯤꯉꯣꯜ ꯆꯥꯛꯀꯧꯕ ꯊꯧꯔꯝ ꯑꯁꯤꯒꯤ ꯈꯨꯗꯣꯡꯆꯥꯕ ꯂꯧꯔꯒ ꯂꯂꯣꯟ ꯏꯇꯤꯛ ꯇꯧꯔꯤꯕꯁꯤꯡꯅ ꯄꯣꯠ ꯆꯩꯒꯤ ꯃꯃꯜ ꯍꯦꯟꯒꯠꯅ ꯌꯣꯟꯕ ꯌꯥꯔꯣꯏ꯫ ꯀꯅꯥꯒꯨꯝꯕꯁꯤꯡꯅꯁꯨ ꯊꯦꯡꯅꯕꯤꯔꯒꯗꯤ UCMꯅ ꯄꯥꯎ ꯄꯤꯕꯤꯔꯛꯎ꯫ ꯆꯦꯟꯅꯔꯝꯕ ꯗꯨꯀꯥꯟ ꯑꯗꯨꯒꯤ ꯃꯊꯛꯇ UCMꯅ ꯃꯤꯠꯌꯦꯡ ꯆꯪꯒꯅꯤ, ꯑꯗꯨꯒ ꯃꯔꯤ ꯂꯩꯅꯕ ꯗꯤꯄꯥꯔꯠꯃꯦꯟꯠꯁꯤꯡꯅꯁꯨ ꯀꯨꯞꯅ ꯌꯦꯡꯁꯤꯟꯕꯤꯗꯨꯅ ꯃꯇꯤꯛ ꯆꯥꯕ ꯆꯩꯔꯥꯛ ꯄꯤꯒꯗꯕꯅꯤ꯫ ꯆꯥꯛꯀꯧꯕꯒꯤ ꯐꯖꯈ꯭ꯔꯕ ꯊꯧꯔꯝ ꯑꯁꯤꯒꯤ ꯋꯥꯍꯟꯊꯣꯛ ꯑꯁꯤ ꯑꯩꯈꯣꯏ ꯄꯨꯝꯅꯃꯛꯅ ꯉꯥꯛꯅ ꯆꯠꯂꯕ ꯃꯇꯝꯗ ꯑꯩꯈꯣꯏꯒꯤ ꯅꯤꯉꯣꯜ ꯆꯥꯛꯀꯧꯕ ꯊꯧꯔꯝ ꯑꯁꯤ ꯃꯥꯂꯦꯝꯗ ꯃꯄꯨꯡ ꯐꯥꯅ ꯇꯥꯛꯄ ꯉꯝꯒꯅꯤ ꯍꯥꯏꯅ UCMꯒꯤ ꯁꯦꯀ꯭ꯔꯦꯇꯔꯤ IPR ꯂꯩꯁꯦꯝꯕ ꯂꯃꯥꯕꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅꯁꯨ ꯍꯥꯏꯔꯤ꯫ ꯃꯈꯥ ꯆꯠꯊꯔꯛꯄ ꯑꯣꯏꯅ ꯀꯪꯂꯩꯄꯥꯛꯀꯤ ꯃꯩꯔꯥ ꯅ꯭ꯌꯨꯁꯇꯒꯤ ꯑꯇꯣꯞꯄ ꯃꯔꯨꯑꯣꯏꯕ ꯄꯥꯎ ꯈꯔꯅ ꯑꯃꯨꯛ ꯂꯣꯛꯇꯥꯛ ꯄꯥꯠꯇ ꯑꯥꯏꯟꯅ ꯌꯥꯗꯕ ꯃꯑꯣꯡꯗ ꯁꯥꯖꯤꯜꯂꯝꯕꯁꯤꯡ ꯃꯈꯥ ꯇꯥꯅ ꯇꯥꯛꯊꯣꯛꯈꯤꯒꯅꯤ, ꯆꯤꯐ ꯃꯤꯅꯤꯁꯇꯔ꯫ ꯂꯣꯛꯇꯥꯛ ꯄꯥꯠꯇ ꯑꯥꯏꯟꯅ ꯌꯥꯗꯕ ꯃꯑꯣꯡꯗ ꯁꯥꯖꯤꯜꯂꯝꯕ ꯍꯣꯝ ꯁ꯭ꯇꯦ, ꯑꯊꯥꯞꯐꯝꯁꯤꯡ ꯑꯃꯗꯤ ꯃꯈꯜ ꯈꯨꯗꯤꯡꯃꯛꯀꯤ ꯁ꯭ꯇ꯭ꯔꯛꯆꯔꯁꯤꯡ ꯂꯣꯛꯇꯥꯛ ꯗꯤꯕ꯭ꯂꯞꯃꯦꯟ ꯑꯣꯊꯣꯔꯤꯇꯤꯒꯤ ꯃꯈꯥꯗ ꯇꯥꯛꯊꯣꯛꯄꯒꯤ ꯊꯕꯛ ꯃꯈꯥ ꯇꯥꯅ ꯆꯠꯊꯈꯤꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ ꯁꯣꯁꯤꯌꯦꯜ ꯃꯤꯗꯤꯌꯥꯗ ꯊꯥꯗꯣꯔꯛꯄ ꯋꯥꯔꯣꯜ ꯑꯃꯅ ꯈꯪꯍꯜꯂꯛꯂꯤ꯫ ꯂꯩꯉꯥꯛꯅ ꯂꯧꯈꯠꯂꯛꯂꯤꯕ ꯊꯕꯛ ꯑꯁꯤ ꯂꯣꯛꯇꯥꯛ ꯄꯥꯠꯀꯤ ꯃꯍꯧꯁꯥꯗꯒꯤ ꯂꯩꯖꯔꯛꯂꯕ ꯑꯁꯦꯡꯕ ꯁꯛꯇꯝ ꯀꯥꯏꯍꯟꯗꯅ ꯉꯥꯛ ꯁꯦꯟꯗꯨꯅ ꯊꯝꯅꯕ ꯑꯃꯗꯤ ꯃꯍꯧꯁꯥꯒꯤ ꯐꯤꯕꯝꯗ ꯍꯟꯖꯤꯟꯍꯟꯗꯨꯅ ꯃꯣꯟꯇ꯭ꯔꯦꯛꯁ ꯔꯦꯀꯣꯔꯗꯇꯒꯤ ꯃꯃꯤꯡ ꯂꯧꯊꯣꯛꯅꯕ ꯄꯥꯏꯈꯠꯂꯛꯄ ꯈꯣꯡꯊꯥꯡꯅꯤ꯫ ꯂꯣꯏꯅꯅ ꯂꯣꯛꯇꯥꯛ ꯄꯥꯠ ꯃꯄꯨꯡ ꯐꯥꯅ ꯀꯟꯅꯅꯕ ꯂꯩꯉꯥꯛꯅ ꯂꯦꯞꯄ ꯂꯩꯇꯅ ꯊꯕꯛ ꯄꯥꯏꯈꯠꯈꯤꯒꯅꯤ꯫ ꯂꯩꯉꯥꯛꯅ ꯂꯣꯛꯇꯥꯛ ꯄꯥꯠ ꯀꯟꯅꯅꯕ ꯆꯪꯁꯤꯜꯂꯤꯕ ꯈꯣꯡꯖꯪ ꯑꯁꯤꯗ ꯄꯥꯠꯀꯤ ꯑꯀꯣꯏꯕꯗ ꯂꯩꯔꯤꯕ ꯃꯤꯌꯥꯝꯅ ꯃꯄꯨꯡ ꯐꯥꯅ ꯃꯇꯦꯡ ꯄꯥꯡꯕꯤꯔꯛꯄꯒꯤꯗꯃꯛꯇꯁꯨ ꯆꯤꯐ ꯃꯤꯅꯤꯁꯇꯔꯅ ꯊꯥꯒꯠꯄ ꯐꯣꯡꯗꯣꯛꯈꯤ꯫ ꯂꯣꯏꯅꯅ ꯂꯣꯛꯇꯥꯛ ꯄꯥꯠꯀꯤ ꯀꯣꯔ ꯖꯣꯟ ꯃꯅꯨꯡꯗ ꯑꯥꯏꯟ ꯀꯥꯏꯅ ꯁ꯭ꯇꯦ ꯍꯣꯝ, ꯑꯊꯥꯞꯐꯝ ꯑꯃꯗꯤ ꯃꯈꯜ ꯀꯌꯥꯒꯤ ꯁ꯭ꯇ꯭ꯔꯛꯆꯔꯁꯤꯡ ꯁꯥꯖꯤꯜꯂꯝꯕꯗ ꯇꯥꯛꯊꯣꯛꯅꯕ ꯍꯣꯠꯅꯕꯗ ꯕꯤꯁꯅꯨꯄꯨꯔ ꯗꯤꯁꯇ꯭ꯔꯤꯛ ꯄꯨꯂꯤꯁꯅ ꯂꯧꯐꯝ ꯊꯣꯛꯄ ꯊꯧꯗꯥꯡ ꯃꯄꯨꯡ ꯐꯥꯅ ꯂꯧꯕꯒꯤꯗꯃꯛꯇꯁꯨ ꯆꯤꯐ ꯃꯤꯅꯤꯁꯇꯔꯅ ꯕꯤꯁꯅꯨꯄꯨꯔ ꯗꯤꯁꯇ꯭ꯔꯤꯛ ꯄꯨꯂꯤꯁꯀꯤ ꯀꯥꯡꯕꯨꯕꯨ ꯊꯥꯒꯠꯄ ꯐꯣꯡꯗꯣꯔꯛꯂꯤ꯫ ꯆꯤꯐ ꯃꯤꯅꯤꯁꯇꯔꯅ ꯁꯣꯁꯤꯌꯦꯜ ꯃꯤꯗꯤꯌꯥꯗ ꯊꯥꯗꯣꯔꯛꯂꯤꯕ ꯋꯥꯐꯝꯁꯤꯡꯒꯤ ꯃꯅꯨꯡꯗ ꯂꯩꯉꯥꯛꯅ ꯆꯪꯁꯤꯜꯂꯛꯂꯤꯕ ꯋꯥꯔ ꯑꯣꯟ ꯗ꯭ꯔꯒꯀꯤ ꯀꯦꯝꯄꯦꯟ ꯑꯁꯤꯗ ꯂꯝꯗꯝ ꯑꯁꯤꯒꯤ ꯃꯤꯌꯥꯝꯅ ꯑꯆꯧꯕ ꯊꯧꯗꯥꯡ ꯂꯧꯔꯤꯕ ꯑꯁꯤꯒꯤꯗꯃꯛ ꯊꯥꯒꯠꯄ ꯐꯣꯡꯗꯣꯔꯛꯂꯤ꯫ ꯂꯣꯏꯅꯅ ꯆꯨꯔꯆꯥꯟꯄꯨꯔ ꯗꯤꯁꯇ꯭ꯔꯤꯛꯀꯤ ꯃꯤꯌꯥꯝꯅ ꯋꯥꯔ ꯑꯣꯟ ꯗ꯭ꯔꯒꯀꯤ ꯈꯣꯡꯖꯪ ꯑꯁꯤꯕꯨ ꯃꯥꯏ ꯄꯥꯛꯅꯕ ꯍꯣꯠꯅꯗꯨꯅ ꯅꯧꯅ ꯄꯣꯄꯤ ꯄꯥꯝꯕꯤ ꯊꯥꯔꯝꯕꯁꯤꯡ ꯇꯤꯜꯍꯥꯠ ꯍꯤꯗꯥꯛ ꯀꯥꯞꯁꯤꯟꯗꯨꯅ ꯃꯥꯡꯍꯟꯕꯒꯤ ꯊꯕꯛ ꯆꯠꯊꯈꯤꯕ ꯑꯗꯨꯒꯤꯗꯃꯛꯇꯁꯨ ꯆꯤꯐ ꯃꯤꯅꯤꯁꯇꯔꯅ ꯊꯥꯒꯠꯄ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯅ, ꯄꯨꯂꯤꯁꯀ ꯁ꯭ꯇ꯭ꯔꯤꯠ ꯚꯦꯟꯗꯔ ꯐꯝꯕꯤꯁꯤꯡꯒ ꯆꯥꯎꯅ ꯃꯨꯛꯅꯕ ꯊꯣꯛꯈ꯭ꯔꯦ꯫ ꯃꯤꯌꯥꯝꯅ ꯆꯠꯊꯣꯛ ꯆꯠꯁꯤꯟ ꯇꯧꯔꯤꯕ ꯏꯝꯐꯥꯜ ꯁꯍꯔꯒꯤ ꯃꯅꯨꯡ ꯑꯃꯗꯤ ꯑꯀꯣꯏꯕ ꯃꯐꯝꯁꯤꯡꯗ ꯂꯩꯔꯤꯕ ꯂꯝꯕꯤꯒꯤ ꯅꯥꯛ ꯌꯦꯠꯇ ꯄꯣꯠ ꯆꯩ ꯌꯣꯟꯁꯤꯟꯕꯒꯤ ꯊꯕꯛ ꯇꯧꯗꯅꯕ ꯉꯁꯤ ꯑꯌꯨꯛ ꯁꯤꯇꯤ ꯄꯨꯂꯤꯁꯅ ꯗ꯭ꯔꯥꯏꯚ ꯑꯃ ꯆꯠꯊꯈ꯭ꯔꯦ꯫ ꯗ꯭ꯔꯥꯏꯚ ꯑꯁꯤꯒꯤ ꯃꯅꯨꯡ ꯆꯟꯅ ꯉꯁꯤ ꯑꯌꯨꯛ ꯈ꯭ꯋꯥꯏꯔꯝꯕꯟ ꯀꯩꯊꯦꯜꯒꯤ ꯑꯀꯣꯏꯕꯗ ꯇꯣꯉꯥꯟ ꯇꯣꯉꯥꯟꯕ ꯃꯐꯝꯗ ꯑꯥꯏꯟꯒꯤ ꯋꯥꯡꯃꯗ ꯁ꯭ꯇ꯭ꯔꯤꯠ ꯚꯦꯟꯗꯔ ꯐꯝꯕꯁꯤꯡ ꯏꯝꯐꯥꯜ ꯁꯤꯇꯤ ꯄꯨꯂꯤꯁꯀꯤ ꯀꯥꯡꯕꯨꯅ ꯇꯥꯟꯈꯥꯏꯈ꯭ꯔꯦ꯫ ꯃꯗꯨꯗ ꯁ꯭ꯇ꯭ꯔꯤꯠ ꯚꯦꯟꯗꯔ ꯐꯝꯕꯤꯁꯤꯡꯒ ꯄꯨꯂꯤꯁꯀ ꯌꯥꯝꯅ ꯆꯥꯎꯅ ꯎꯪꯈꯠꯅꯕ ꯊꯣꯛꯈ꯭ꯔꯦ꯫ ꯃꯈꯥ ꯇꯥꯅ ꯁ꯭ꯇ꯭ꯔꯤꯠ ꯚꯦꯟꯗꯔ ꯐꯝꯕꯤꯁꯤꯡ ꯂꯝꯕꯤꯒꯤ ꯁꯔꯨꯛ ꯁꯣꯛꯅ ꯄꯣꯠ ꯆꯩ ꯌꯣꯟꯅꯅꯕ ꯍꯣꯠꯅꯔꯛꯄꯗ ꯄꯨꯂꯤꯁꯀꯤ ꯀꯥꯡꯕꯨꯅ ꯇꯥꯟꯈꯥꯏꯗꯨꯅ ꯐꯝꯍꯟꯈꯤꯗ꯭ꯔꯦ ꯍꯥꯏꯔꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯅꯤꯄꯨꯔ ꯄꯨꯂꯤꯁ ꯄꯥꯔꯁꯣꯅꯦꯜ ꯑꯅꯤ ꯊꯕꯛꯇꯒꯤ ꯁꯁꯄꯦꯟ ꯇꯧꯈ꯭ꯔꯦ꯫ ꯃꯅꯤꯄꯨꯔ ꯄꯨꯂꯤꯁꯀꯤ ꯄꯥꯔꯁꯣꯅꯦꯜ ꯑꯅꯤ ꯁꯦꯟꯖꯥ ꯊꯨꯝꯖꯥ ꯑꯃꯗꯤ ꯃꯁꯥꯒꯤ ꯃꯊꯧꯗ ꯄꯨꯛꯅꯤꯡ ꯆꯪꯗꯕꯒꯤ ꯃꯔꯥꯜꯗ ꯊꯕꯛꯇꯒꯤ ꯁꯁꯄꯦꯟ ꯇꯧꯈ꯭ꯔꯦ꯫ ꯇꯣꯉꯥꯟ ꯇꯣꯉꯥꯟꯕ ꯑꯣꯔꯗꯔ ꯑꯅꯤꯗ ꯏꯝꯐꯥꯜ ꯋꯦꯁꯀꯤ SI D ꯂꯥꯜꯄꯤ ꯕꯥꯏꯐꯩ ꯈꯨꯗꯛꯇ ꯁꯁꯄꯦꯟ ꯇꯧꯔꯦ ꯑꯃꯗꯤ ꯁꯁꯄꯦꯟꯁꯟꯗ ꯂꯩꯔꯤꯉꯩ ꯃꯅꯨꯡꯗ ꯃꯍꯥꯛꯀꯤ ꯍꯦꯗꯀ꯭ꯋꯥꯔꯇꯔ ꯔꯤꯖꯥꯔꯚ ꯂꯥꯏꯟ ꯏꯝꯐꯥꯜ ꯋꯦꯁꯇ ꯑꯣꯏꯒꯅꯤ ꯑꯃꯗꯤ ꯑꯌꯥꯕ ꯌꯥꯎꯗꯅ ꯍꯦꯗꯀ꯭ꯋꯥꯔꯇꯔ ꯊꯥꯗꯣꯛꯇꯨꯅ ꯆꯠꯄ ꯌꯥꯔꯣꯏ꯫ ꯍꯥꯏꯅ SP Imphal ꯋꯦꯁ KSH ꯁꯤꯕꯀꯥꯟ IPSꯅ ꯈꯨꯌꯦꯛ ꯄꯤꯗꯨꯅ ꯊꯥꯗꯣꯔꯛꯄ ꯑꯣꯔꯗꯔ ꯑꯃꯅ ꯍꯥꯏꯔꯤ꯫ ꯅꯥꯀꯜ ꯑꯃꯔꯣꯝꯗ, C company 7ꯁꯨꯕ MRꯗ ꯄꯣꯁꯇꯤꯡ ꯇꯥꯕ ꯍꯧꯖꯤꯛꯅ ꯄꯨꯂꯤꯁ ꯍꯦꯗꯀ꯭ꯋꯥꯔꯇꯔꯒꯤ ꯔꯤꯁꯤꯞ ꯁꯦꯛꯁꯟꯗ ꯑꯦꯇꯦꯆ ꯇꯧꯗꯨꯅ ꯂꯩꯕ ꯑꯀꯣꯏꯖꯝ ꯏꯕꯣꯝꯆꯥ ꯁꯤꯡꯍꯁꯨ ꯊꯕꯛꯇꯒꯤ ꯁꯁꯄꯦꯟ ꯇꯧꯈ꯭ꯔꯦ꯫ ꯁꯁꯄꯦꯟ ꯃꯅꯨꯡꯗ ꯃꯍꯥꯛꯀꯤ ꯍꯦꯗꯀ꯭ꯋꯥꯔꯇꯔ C company 7ꯁꯨꯕ MR ꯈꯥꯕꯩꯁꯣꯏꯗ ꯑꯣꯏꯒꯅꯤ꯫ ꯂꯣꯏꯅꯅ ꯃꯍꯥꯛꯁꯨ ꯑꯌꯥꯕ ꯌꯥꯎꯗꯅ ꯍꯦꯗꯀ꯭ꯋꯥꯔꯇꯔ ꯊꯥꯗꯣꯛꯇꯨꯅ ꯆꯠꯄ ꯌꯥꯔꯣꯏ ꯍꯥꯏꯅ 7ꯁꯨꯕ ꯃꯅꯤꯄꯨꯔ ꯔꯥꯏꯐꯜꯁ ꯕꯇꯥꯂꯤꯌꯟꯒꯤ ꯀꯃꯥꯟꯗꯦꯟ ꯋꯥꯊꯝ ꯕꯁꯨꯅ ꯈꯨꯌꯦꯛ ꯄꯤꯗꯨꯅ ꯊꯥꯗꯣꯔꯛꯄ ꯑꯣꯔꯗꯔ ꯑꯃꯅ ꯈꯪꯍꯜꯂꯛꯂꯤ꯫ ꯄꯟꯕ ꯌꯥꯏ, ꯃꯈꯣꯏ ꯑꯅꯤ ꯑꯁꯤ ꯑꯃꯅ ꯗꯣꯀꯨꯃꯦꯟ 30ꯔꯣꯝ ꯐꯒꯠꯄꯗ ꯆꯦꯟꯅꯕ ꯑꯃꯗꯤ ꯑꯃꯅ ꯄꯨꯂꯤꯁ ꯇ꯭ꯔꯥꯟꯁꯐꯔꯒꯤ ꯃꯇꯥꯡꯗ ꯁꯦꯟꯖꯥ ꯊꯨꯝꯖꯥ ꯇꯧꯔꯝꯕꯒꯤ ꯃꯔꯥꯜꯗ ꯁꯁꯄꯦꯟ ꯇꯧꯕꯒꯤ ꯋꯥꯔꯦꯞ ꯑꯁꯤ ꯂꯧꯈꯤꯕꯅꯤ ꯍꯥꯏꯔꯤ꯫ ꯑꯃꯔꯣꯝꯗꯅ, ꯃꯤꯇꯩ ꯃꯩꯇꯩ ꯐꯨꯔꯨꯞꯄꯨ ST list ꯆꯜꯍꯟꯅꯅꯕ social ꯋꯦꯜꯐꯤꯌꯔꯒꯤ ꯃꯤꯅꯤꯁꯇꯔ ꯗꯤꯡꯒꯣꯗ ꯃꯦꯃꯣꯔꯦꯟꯗꯝ ꯄꯤꯁꯤꯟꯈ꯭ꯔꯦ꯫ ꯂꯝꯗꯝ ꯑꯁꯤꯒꯤ ꯌꯦꯜꯍꯧꯃꯤ ꯑꯃ ꯑꯣꯏꯔꯤꯕ ꯃꯤꯇꯩ ꯃꯩꯇꯩ ꯐꯨꯔꯨꯞ ꯑꯁꯤ ꯁꯤꯗꯨꯜ ꯇ꯭ꯔꯥꯏꯕ ꯂꯤꯁꯇ ꯆꯜꯍꯟꯅꯅꯕꯒꯤ ꯃꯇꯥꯡꯗ ꯁꯤꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔ, STDCMꯒꯤ ꯊꯧꯃꯤꯁꯤꯡꯅ ꯉꯁꯤ ꯁꯣꯁꯤꯌꯦꯜ ꯋꯦꯜꯐꯤꯌꯔꯒꯤ ꯃꯤꯅꯤꯁꯇꯔ ꯍꯩꯈꯥꯝ ꯗꯤꯡꯒꯣꯒꯤ ꯅ꯭ꯌꯨ ꯆꯦꯛꯀꯣꯟꯗ ꯂꯩꯕ ꯑꯣꯐꯤꯁꯤꯌꯦꯜ ꯀ꯭ꯋꯥꯔꯇꯔꯗ ꯂꯥꯛꯇꯨꯅ ꯃꯤꯅꯤꯁꯇꯔ ꯃꯁꯥꯗ ꯃꯦꯃꯣꯔꯦꯟꯗꯝ ꯄꯤꯁꯤꯟꯈ꯭ꯔꯦ꯫ ꯂꯣꯏꯅꯅ STDCMꯒꯤ ꯗꯤꯃꯥꯟ ꯑꯁꯤ ꯃꯔꯝ ꯆꯥꯕ ꯑꯃ ꯑꯣꯏꯔꯒꯗꯤ ꯂꯩꯉꯥꯛꯅ ꯄꯥꯏꯈꯠꯄ ꯌꯥꯕ ꯊꯕꯛ ꯄꯥꯏꯈꯠꯅꯅꯕ ꯍꯣꯠꯅꯒꯅꯤ ꯍꯥꯏꯅ ꯃꯤꯅꯤꯁꯇꯔ ꯍꯩꯈꯥꯝ ꯗꯤꯡꯒꯣꯅ ꯊꯥꯖꯕ ꯄꯤꯈ꯭ꯔꯦ꯫ STDCMꯒꯤ ꯑꯦꯛꯖꯤꯀ꯭ꯌꯨꯇꯤꯚ ꯃꯦꯝꯕꯔꯁꯤꯡ ꯌꯥꯎꯅ ꯇꯣꯉꯥꯟ ꯇꯣꯉꯥꯟꯕ ꯂꯨꯞ 10ꯒꯤ ꯃꯤꯍꯨꯠꯁꯤꯡꯅ ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯀꯣꯅꯨꯡ ꯃꯃꯥꯡꯒꯤ ꯄꯨꯔꯩꯔꯣꯝꯕ ꯈꯣꯡꯅꯥꯡ ꯃꯈꯣꯡꯗꯒꯤ ꯃꯅꯤꯄꯨꯔ ꯂꯩꯉꯥꯛꯅ ꯑꯊꯨꯕꯗ ꯌꯦꯜꯍꯧꯃꯤ ꯃꯤꯇꯩ ꯃꯩꯇꯩꯕꯨ ST list ꯆꯜꯍꯟꯅꯅꯕ ꯔꯤꯀꯃꯦꯟꯗꯦꯁꯟ ꯇꯧꯍꯟꯕꯤꯌꯨ ꯍꯥꯏꯕ ꯕꯦꯅꯔ ꯄꯥꯏꯗꯨꯅ ꯈꯣꯡꯆꯠ ꯑꯃ ꯆꯠꯂꯕ ꯃꯇꯨꯡꯗ ꯅ꯭ꯌꯨ ꯆꯦꯛꯀꯣꯟꯗ ꯂꯩꯕ ꯍꯩꯈꯥꯝ ꯗꯤꯡꯒꯣꯒꯤ ꯑꯣꯐꯤꯁꯤꯌꯦꯜ ꯀ꯭ꯋꯥꯔꯇꯔꯗ ꯊꯨꯝꯖꯤꯜꯂꯛꯈꯤ꯫ ꯃꯤꯅꯤꯁꯇꯔꯒꯤ ꯀ꯭ꯋꯥꯔꯇꯔ ꯌꯧꯔꯕ ꯃꯇꯨꯡꯗ ꯃꯤꯅꯤꯁꯇꯔ ꯃꯁꯥ ꯂꯩꯔꯝꯗꯕꯗꯒꯤ ꯀ꯭ꯋꯥꯔꯇꯔꯗ ꯂꯩꯔꯝꯕ ꯃꯤꯑꯣꯏꯁꯤꯡꯗ STDCMꯒꯤ ꯊꯧꯃꯤꯁꯤꯡꯅ ꯃꯤꯅꯤꯁꯇꯔꯗ ꯄꯥꯎ ꯐꯥꯎꯅꯕ ꯍꯥꯏꯈꯤ꯫ ꯇꯨꯡꯗ ꯄꯥꯎ ꯐꯥꯎꯅꯔꯕ ꯃꯇꯨꯡꯗ ꯃꯤꯅꯤꯁꯇꯔ ꯂꯥꯛꯇꯨꯅ ꯃꯤꯌꯥꯝꯒ ꯄꯨꯟꯅ ꯋꯥꯔꯤ ꯁꯥꯟꯅꯈꯤ꯫ ꯂꯣꯏꯅꯅ STDCMꯒꯤ ꯃꯥꯏꯀꯩꯗꯒꯤ ꯃꯦꯃꯣꯔꯦꯟꯗꯝ ꯑꯃ ꯃꯤꯅꯤꯁꯇꯔ ꯃꯁꯥꯃꯛꯇ ꯈꯨꯠꯁꯤꯟꯅꯈꯤ꯫ ꯃꯦꯃꯣꯔꯦꯟꯗꯝ ꯈꯨꯠꯁꯤꯟꯅꯕ ꯂꯥꯛꯄ ꯑꯗꯨꯒ ꯃꯔꯤ ꯂꯩꯅꯅ STDCMꯒꯤ ꯁ꯭ꯇꯨꯗꯦꯟꯠꯁ ꯋꯤꯡꯒꯤ ꯀꯟꯚꯦꯅꯔ N ꯑꯦꯗꯤꯁꯟꯅ ꯄꯥꯎꯃꯤꯁꯤꯡꯗ ꯍꯥꯏ, STDCMꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤ ꯃꯤꯅꯤꯁꯇꯔ H ꯗꯤꯡꯒꯣꯒꯤ ꯑꯣꯐꯤꯁꯤꯌꯦꯜ ꯀ꯭ꯋꯥꯔꯇꯔꯗ ꯂꯥꯛꯇꯨꯅ ꯃꯤꯅꯤꯁꯇꯔ ꯃꯁꯥꯃꯛꯇ ꯃꯦꯃꯣꯔꯦꯟꯗꯝ ꯄꯤꯁꯤꯟꯕꯅꯤ꯫ ꯉꯁꯤꯒꯤ ꯃꯦꯃꯣꯔꯦꯟꯗꯝ ꯄꯤꯁꯤꯟꯕ ꯈꯣꯡꯖꯪ ꯑꯁꯤ ꯑꯍꯨꯝꯂꯛ ꯁꯨꯕꯅꯤ꯫ ꯃꯃꯥꯡꯗ ꯃꯤꯅꯤꯁꯇꯔ ꯑꯅꯤꯗ ꯄꯤꯁꯤꯟꯈ꯭ꯔꯦ꯫ ꯃꯈꯥ ꯇꯥꯅ ꯑꯇꯣꯞꯄ ꯃꯤꯅꯤꯁꯇꯔꯁꯤꯡꯗꯁꯨ ꯄꯤꯁꯤꯟꯈꯤꯒꯅꯤ꯫ ST ꯗꯤꯃꯥꯟꯒꯤ ꯗꯤꯃꯥꯟ ꯑꯁꯤ ꯂꯩꯉꯥꯛꯅ ꯃꯈꯥ ꯇꯥꯅ ꯇꯥꯁꯤꯟꯅꯗꯨꯅ ꯂꯩꯔꯒꯗꯤ ꯐꯤꯕꯝ ꯃꯇꯝꯒꯤ ꯃꯇꯨꯡ ꯏꯟꯅ ꯑꯀꯟꯕ ꯈꯣꯡꯖꯪꯁꯤꯡ ꯆꯪꯁꯤꯜꯂꯛꯄ ꯌꯥꯏ꯫ ST ꯗꯤꯃꯥꯟ ꯑꯁꯤ ꯂꯩꯉꯥꯛ ꯄꯥꯏꯔꯤꯕ ꯃꯤꯅꯤꯁꯇꯔꯁꯤꯡ, MLAꯁꯤꯡ ꯑꯃꯗꯤ ꯑꯣꯄꯣꯖꯤꯁꯟꯒꯤ MLAꯁꯤꯡꯅ ꯂꯨꯝꯅ ꯂꯧꯗꯨꯅ ꯂꯧꯈꯠꯐꯝ ꯊꯣꯛꯄ ꯊꯕꯛꯁꯤꯡ ꯑꯊꯨꯕꯗ ꯂꯧꯕꯤꯌꯨ ꯍꯥꯏꯅ ꯃꯍꯥꯛꯅ ꯃꯈꯥ ꯇꯥꯈꯤ꯫ ꯃꯦꯃꯣꯔꯦꯟꯗꯝ ꯈꯨꯠꯁꯤꯟꯅꯕ ꯑꯗꯨꯒ ꯃꯔꯤ ꯂꯩꯅꯅ ꯃꯤꯅꯤꯁꯇꯔ ꯗꯤꯡꯒꯣꯅ ꯍꯥꯏ, ASDCMꯅ ꯄꯨꯈꯠꯂꯛꯂꯤꯕ ꯗꯤꯃꯥꯟ ꯑꯁꯤ ꯃꯔꯝ ꯆꯥꯕ ꯑꯣꯏꯔꯒꯗꯤ ꯁꯣꯏꯗꯅ ꯃꯥꯏ ꯄꯥꯛꯄ ꯑꯣꯏꯒꯅꯤ꯫ ꯍꯧꯖꯤꯛ ꯐꯥꯎꯕꯒꯤ ꯑꯣꯏꯅ ꯍꯤꯔꯝ ꯑꯁꯤꯒꯤ ꯃꯇꯥꯡꯗ ꯂꯩꯉꯥꯛꯀꯤ ꯑꯣꯏꯕ ꯐꯤꯔꯦꯞ ꯑꯃꯠꯇ ꯂꯩꯇ꯭ꯔꯤ꯫ ꯑꯗꯨꯕꯨ ꯃꯔꯝ ꯆꯥꯕ ꯑꯣꯏꯔꯒꯗꯤ ꯄꯥꯏꯈꯠꯐꯝ ꯊꯣꯛꯄ ꯊꯕꯛꯁꯤꯡ ꯄꯥꯏꯈꯠꯀꯅꯤ ꯍꯥꯏꯅ ꯃꯤꯅꯤꯁꯇꯔ ꯗꯤꯡꯒꯣꯅ ꯃꯈꯥ ꯇꯥꯈꯤꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯥꯂꯦꯝꯒꯤ ꯑꯣꯏꯕ ꯑꯍꯜꯒꯤ ꯅꯨꯃꯤꯠ ꯊꯧꯔꯝ ꯊꯧꯕꯥꯜ ꯗꯤꯁꯇ꯭ꯔꯤꯛꯀꯤ ꯏꯆꯝ ꯈꯨꯅꯧꯗ ꯄꯥꯡꯊꯣꯛꯈ꯭ꯔꯦ꯫ ꯗꯤꯁꯇ꯭ꯔꯤꯛ ꯍꯦꯜꯊ ꯁꯣꯁꯥꯏꯇꯤ ꯊꯧꯕꯥꯜꯒꯤ ꯃꯈꯥꯗ ꯍꯦꯜꯊ ꯑꯦꯟ ꯋꯦꯜꯅꯦꯁ ꯁꯦꯟꯇꯔ ꯊꯣꯛꯆꯣꯝ ꯕꯦꯡꯒꯤꯅ ꯁꯤꯟꯗꯨꯅ ꯉꯁꯤ ꯃꯥꯂꯦꯝꯒꯤ ꯑꯍꯜꯒꯤ ꯅꯨꯃꯤꯠ ꯊꯧꯔꯝ ꯏꯆꯝ ꯈꯨꯅꯧ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯆꯤꯐ ꯃꯦꯗꯤꯀꯦꯜ ꯑꯣꯐꯤꯁꯥꯔ ꯊꯧꯕꯥꯜꯒꯤ ꯊꯧ ꯄꯨꯔꯤꯕ ꯗꯣꯛꯇꯔ Y ꯅꯣꯀꯨꯜ ꯁꯤꯡꯍ, ꯂꯩꯀꯥꯏꯒꯤ ꯑꯍꯜ ꯈꯨꯃꯨꯛꯁꯝ ꯀꯣꯔꯥ ꯑꯃꯗꯤ District Program Manager, District Health Society Thoubal Ch Basanta ꯁꯤꯡꯍꯅ ꯑꯊꯣꯏꯕ ꯃꯤꯊꯨꯡꯂꯦꯟꯁꯨ ꯑꯣꯏꯈꯤ꯫ ꯗꯣꯛꯇꯔ Y ꯅꯣꯀꯨꯜꯅ ꯊꯧꯔꯝ ꯑꯗꯨꯒ ꯃꯔꯤ ꯂꯩꯅꯅ ꯋꯥ ꯉꯥꯡꯂꯗꯨꯅ ꯐꯣꯡꯗꯣꯛꯈꯤꯕꯗꯤ, ꯑꯩꯈꯣꯏꯅ ꯑꯩꯈꯣꯏꯒꯤ ꯑꯍꯜ ꯂꯃꯟꯁꯤꯡꯕꯨ ꯂꯨꯅ ꯆꯥꯟꯅ ꯅꯨꯡꯁꯤꯅ ꯂꯣꯏꯅꯕꯤꯒꯅꯤ꯫ ꯃꯈꯣꯏꯒꯤ ꯋꯥ ꯇꯥꯁꯤ꯫ ꯑꯩꯈꯣꯏꯅ ꯁꯃꯥꯖꯇ ꯇꯧꯔꯝꯕ ꯑꯐꯕ ꯊꯕꯛꯁꯤꯡ ꯁꯤꯡꯊꯥꯅꯕꯤꯒꯗꯕꯅꯤ꯫ ꯃꯆꯥ ꯃꯁꯨ ꯑꯣꯏꯕꯁꯤꯡꯅꯁꯨ ꯂꯩꯉꯥꯛꯀꯤ ꯍꯛꯁꯦꯜꯒꯤ ꯂꯣꯏꯁꯪꯁꯤꯡꯗ ꯐꯪꯂꯤꯕ ꯂꯥꯌꯦꯡꯕꯒꯤ ꯑꯃꯗꯤ ꯐ꯭ꯔꯤ ꯗꯥꯏꯒꯅꯣꯁꯇꯤꯛ ꯇꯦꯁꯁꯤꯡ ꯇꯧꯊꯣꯛꯄꯤꯒꯗꯕꯅꯤ ꯍꯥꯏꯈꯤ꯫ Ch Basanta ꯁꯤꯡꯍꯅ ꯐꯣꯡꯗꯣꯛꯈꯤꯕꯗ, ꯑꯍꯜꯁꯤꯡ ꯄꯨꯟꯅ ꯐꯝꯃꯤꯟꯅꯗꯨꯅ ꯑꯋꯥ ꯅꯨꯡꯉꯥꯏꯒꯤ ꯋꯥꯔꯤ ꯉꯥꯏꯍꯥꯛꯇꯪ ꯑꯣꯏꯔꯕꯁꯨ ꯁꯥꯕ ꯍꯥꯏꯕꯁꯤ ꯌꯥꯝꯅ ꯐꯩ꯫ ꯄꯥꯂꯤꯌꯦꯇꯤꯚ ꯀꯦꯌꯔꯒꯤ ꯃꯈꯥꯗ ꯃꯁꯥ ꯁꯣꯜꯂꯕ ꯑꯅꯥꯕꯁꯤꯡꯒꯤ ꯌꯨꯝꯗ ꯗꯣꯛꯇꯔ ꯑꯃꯗꯤ ꯄꯦꯔꯥꯃꯦꯗꯤꯀꯦꯜ ꯁ꯭ꯇꯥꯐꯁꯤꯡꯅ ꯆꯠꯇꯨꯅ ꯍꯦꯜꯊ ꯀꯦꯌꯔ ꯁꯔꯚꯤꯁ ꯄꯤꯕꯒꯤ ꯈꯨꯗꯣꯡꯆꯥꯕꯁꯤꯡ ꯂꯧꯕꯤꯌꯨ꯫ ꯂꯩꯉꯥꯛꯀꯤ ꯍꯣꯁꯄꯤꯇꯥꯜꯁꯤꯡꯗ ꯐꯪꯂꯤꯕ ꯑꯅꯥ ꯂꯥꯌꯦꯡꯒꯤ ꯈꯨꯗꯣꯡꯆꯥꯕꯁꯤꯡ ꯑꯗꯨ ꯑꯍꯜꯁꯤꯡꯗ ꯐꯪꯍꯟꯅꯕ ꯍꯣꯠꯅꯒꯗꯕꯅꯤ ꯍꯥꯏꯈꯤ꯫ ꯉꯁꯤꯒꯤ ꯊꯧꯔꯝ ꯑꯗꯨꯗ ꯁꯔꯨꯛ ꯌꯥꯈꯤꯕ ꯈꯟꯒꯠꯂꯕ ꯑꯍꯜ ꯑꯣꯏꯔꯕꯁꯤꯡꯗ ꯕ꯭ꯂꯥꯡꯀꯦꯠꯁꯤꯡ ꯈꯨꯠꯁꯤꯟꯅꯗꯨꯅ ꯏꯀꯥꯏ ꯈꯨꯝꯅꯕ ꯎꯠꯈꯤ꯫ ꯊꯧꯔꯝꯒꯤ ꯁꯔꯨꯛ ꯑꯃ ꯑꯣꯏꯅ ꯍꯛꯆꯥꯡ ꯐꯅ ꯂꯩꯅꯕꯒꯤꯗꯃꯛ ꯌꯣꯒꯥ ꯗꯦꯃꯣꯟꯁꯇ꯭ꯔꯦꯁꯟ ꯑꯃꯁꯨ ꯄꯥꯡꯊꯣꯛꯈꯤ꯫ ꯂꯣꯏꯅꯅ ꯁꯔꯨꯛ ꯌꯥꯈꯤꯕ ꯑꯍꯜꯁꯤꯡꯒꯤ ꯍꯛꯆꯥꯡꯒꯤ ꯑꯔꯨꯝꯕ ꯑꯣꯟꯕ, BP, sugar ꯑꯃꯗꯤ ECGꯅꯆꯤꯡꯕ ꯐ꯭ꯔꯤꯗ ꯍꯦꯜꯊ ꯆꯦꯛ ꯑꯞꯁꯨ ꯄꯥꯡꯊꯣꯛꯈꯤ ꯍꯥꯏꯅꯁꯨ ꯄꯥꯎ ꯑꯁꯤꯅ ꯃꯈꯥ ꯇꯥꯅ ꯄꯜꯂꯛꯂꯤ꯫ ꯑꯇꯣꯞꯄ ꯄꯥꯎ ꯑꯃꯅ ꯑꯃꯨꯛ, ꯕ꯭ꯔꯥꯎꯟ ꯁꯨꯒꯔ ꯀꯦꯖꯤ 1.233ꯒ ꯀꯣꯟꯅꯅ ꯅꯨꯄꯤ ꯑꯃꯒ ꯅꯨꯄꯥ ꯑꯃꯒ ꯐꯥꯔꯦ꯫ ꯋꯥꯔ ꯑꯣꯟ ꯗ꯭ꯔꯒ ꯈꯣꯡꯖꯪꯒꯤ ꯃꯈꯥ ꯇꯥꯅ ꯃꯅꯤꯄꯨꯔ ꯄꯨꯂꯤꯁꯀꯤ ꯀꯥꯡꯕꯨꯅ ꯆꯠꯊꯔꯛꯄ ꯗ꯭ꯔꯥꯏꯚꯀꯤ ꯃꯅꯨꯡ ꯆꯟꯅ ꯅꯨꯄꯤ ꯑꯃꯒ ꯅꯨꯄꯥ ꯑꯃꯒ ꯉꯔꯥꯡ ꯕ꯭ꯔꯥꯎꯟ ꯁꯨꯒꯔ ꯀꯦꯖꯤ 1.233ꯒ ꯀꯣꯟꯅꯅ ꯃꯈꯣꯏꯒꯤ ꯂꯩꯐꯝ ꯆꯨꯔꯆꯥꯟꯄꯨꯔ ꯗꯤꯁꯇ꯭ꯔꯤꯛꯀꯤ ꯒꯤꯜꯒꯜ ꯕꯦꯡꯗꯤ ꯐꯥꯏꯂꯦꯝꯗꯒꯤ ꯐꯥꯔꯦ ꯍꯥꯏꯔꯤ꯫ ꯕ꯭ꯔꯥꯎꯟ ꯁꯨꯒꯔꯒ ꯀꯣꯟꯅꯅ ꯐꯥꯔꯕ ꯃꯤꯑꯣꯏ ꯑꯗꯨꯗꯤ ꯂꯤꯝꯈꯣꯂꯦꯠ ꯍꯂꯨꯡꯗꯤꯝ ꯑꯃꯗꯤ ꯅꯦꯡꯇꯤꯟꯍꯣꯏ ꯀꯧꯏ꯫ ꯃꯈꯣꯏ ꯑꯅꯤꯅ ꯇꯣꯉꯥꯟ ꯇꯣꯉꯥꯟꯕ ꯁꯥꯄꯣꯟ ꯀꯦꯞ 100ꯗ ꯕ꯭ꯔꯥꯎꯟ ꯁꯨꯒꯔꯁꯤꯡ ꯑꯗꯨ ꯍꯥꯞꯂꯒ ꯊꯝꯂꯝꯕꯅꯤ꯫ ꯂꯣꯏꯅꯅ ꯃꯈꯣꯏ ꯑꯅꯤꯗꯒꯤ ꯃꯔꯨꯇꯤ ꯖꯤꯞꯁꯤ ꯑꯃ, ꯃꯣꯕꯥꯏꯜ ꯐꯣꯟꯅꯆꯤꯡꯕ ꯔꯤꯀꯣꯚꯔ ꯇꯧꯔꯦ꯫ ꯃꯈꯣꯏ ꯑꯅꯤꯒꯤ ꯃꯊꯛꯇ FIR case ꯑꯃ ꯆꯨꯔꯆꯥꯟꯄꯨꯔ ꯄꯨꯂꯤꯁ ꯁ꯭ꯇꯦꯁꯟꯅ ꯔꯦꯖꯤꯁꯇꯔ ꯇꯧꯕꯒ ꯂꯣꯏꯅꯅ ꯃꯈꯥ ꯇꯥꯅ ꯊꯤꯖꯤꯟ ꯍꯨꯝꯖꯤꯟꯕꯒꯤ ꯊꯕꯛ ꯆꯠꯊꯕ ꯍꯧꯔꯦꯁꯨ ꯍꯥꯏꯔꯤ꯫